ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯁꯥꯐꯨꯗ ꯌꯣꯛꯆꯕꯅꯤ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯁꯥꯐꯨꯗ ꯌꯣꯛꯆꯕꯅꯤ꯫ ꯂꯩꯔꯛ ꯑꯗꯨ ꯍꯨꯏꯅ ꯀꯞꯄꯒꯤ ꯃꯈꯣꯜꯅ ꯅꯤꯜꯂꯤ ꯉꯁꯤꯗꯤ꯫ ꯊꯥꯁꯤ ꯅꯨꯃꯤꯠ ꯑꯣꯏꯕꯅꯔ ꯌꯨꯝꯂꯛꯇꯁꯨ ꯀꯣꯏꯆꯦꯟ ꯆꯦꯜꯂꯤ꯫ ꯄ꯭ꯔꯦꯃꯤ ꯇꯨꯝꯅ ꯇꯨꯝꯅ ꯃꯪ ꯑꯣꯏ ꯍꯥ ꯑꯣꯏ ꯃꯪꯂꯥꯛꯅꯔꯛꯏ꯫ ꯇꯥꯏꯕꯪꯁꯨ ꯃꯪꯒꯨꯝ ꯇꯧ ꯁꯣꯔ ꯍꯣꯟꯕ ꯋꯥꯔꯛꯏ꯫ ꯑꯗꯨꯕꯨ ꯃꯍꯥꯛ ꯉꯝꯅꯅꯕ ꯍꯧꯒꯠꯅꯕ ꯍꯣꯠꯅꯔꯛꯏ꯫ ꯃꯥꯅ ꯍꯦꯛ ꯃꯤꯠ ꯄꯥꯡꯂꯛꯄꯒ ꯃꯁꯥꯗ ꯀꯔꯤꯅꯣ ꯈꯪꯗꯅ ꯁ꯭ꯋꯥꯏ ꯂꯥꯎꯅ ꯃꯥꯒꯤ ꯍꯛꯆꯥꯡꯗ ꯀꯔꯤꯒꯨꯝꯕ ꯑꯃ ꯆꯪꯈꯤꯕꯒꯨꯝ ꯃꯁꯥꯗꯨ ꯒꯤꯠ ꯅꯝꯊꯈꯤ꯫ ꯑꯗꯨꯕꯨ ꯃꯍꯥꯛ ꯃꯤꯠꯇꯤ ꯄꯥꯡꯂꯛꯂꯤ꯫ ꯀꯔꯤꯅꯣ ꯇꯧꯔꯤꯁꯤ ꯍꯥꯏꯗꯅ ꯀꯤꯊꯤ ꯀꯤꯔꯨꯝ ꯇꯧꯅ ꯄꯨꯡꯗꯨ ꯌꯦꯡꯂꯛꯄꯗ ꯑꯍꯤꯡꯒꯤ ꯄꯨꯡ 1 ꯈꯔ ꯍꯦꯜꯂꯝꯂꯤ꯫ ꯑꯗꯨꯕꯨ ꯃꯍꯥꯛ ꯇꯨꯝꯊꯕꯗꯤ ꯌꯥꯔꯝꯗꯦ꯫ ꯋꯥꯈꯜ ꯈꯟꯅ ꯈꯟꯅ ꯐꯣꯟꯗꯨ ꯍꯥꯡꯗꯨꯅ ꯌꯦꯡꯅ ꯌꯦꯡꯅ ꯇꯨꯝꯊꯈꯤꯕꯗꯤ ꯈꯪꯍꯧꯗ꯭ꯔ ꯃꯥꯜꯂꯤ꯫ ꯍꯥꯟꯅ ꯍꯧꯒꯠꯄ ꯃꯇꯝꯗꯒꯤꯗꯤ ꯈꯔ ꯊꯦꯡꯗꯣꯛꯈ꯭ꯔꯦ ꯍꯧꯒꯠꯂꯛꯄꯗꯣ꯫ ꯃꯁꯥꯗꯨ ꯏꯇꯦꯛ ꯇꯦꯛꯂꯤ꯫ ꯃꯄꯥꯟꯗꯒꯤ ꯋꯥ ꯀꯟꯅ ꯀꯟꯅ ꯉꯥꯡꯕꯗꯨ ꯇꯥꯔꯛꯏ꯫ "ꯑꯩꯈꯣꯏꯅ ꯃꯧ ꯑꯅꯧꯕꯤ ꯑꯣꯏꯔꯛꯄꯗꯗꯤ ꯌꯥꯍꯧ ꯊꯦꯡꯂꯛꯄꯁꯤ ꯌꯥꯝꯅ ꯏꯀꯥꯏꯔꯛꯏ꯫ ꯍꯧꯖꯤꯛꯀꯥꯟꯒꯤ ꯃꯧꯁꯤꯡꯁꯤꯅ ꯃꯃꯥꯏ ꯏꯀꯥꯏꯕ ꯑꯣꯟꯊꯣꯛꯅ ꯈꯪꯈꯤꯗ꯭ꯔꯦ꯫ ꯊꯕꯛ ꯇꯧꯕ, ꯆꯥꯛ ꯌꯦꯟꯁꯥꯡ ꯊꯣꯡꯕꯗꯅ ꯃꯆꯨ ꯇꯥꯖꯗ꯭ꯔꯤꯕ꯫ ꯄꯦꯜꯂꯦ, ꯄꯦꯜꯂꯦ, ꯏꯃꯧꯒ" ꯍꯥꯏꯗꯅ ꯃꯅꯦꯝ ꯑꯃꯨꯔꯩꯅ ꯉꯥꯡꯂꯤꯕꯗꯨ ꯍꯧꯖꯤꯛꯇꯤ ꯃꯌꯦꯛ ꯁꯦꯡꯅ ꯇꯥꯔꯤ꯫ ꯄ꯭ꯔꯦꯃꯤ ꯈꯤꯇꯪꯗꯤ ꯁꯥꯎꯅꯤꯡꯏ, ꯑꯗꯨꯕꯨ ꯃꯍꯥꯛ ꯈꯨꯝꯃꯨꯗꯦ꯫ ꯇꯨꯃꯤꯟꯅ ꯃꯥꯒꯤ ꯇꯧꯐꯝ ꯊꯣꯛꯄꯗꯣ ꯑꯗꯨꯃꯛ ꯁꯠ ꯁꯠ ꯇꯧꯗꯨꯅ ꯂꯣꯏꯁꯤꯜꯂꯤ꯫ ꯃꯥꯒꯤ ꯃꯅꯦꯝ ꯑꯃꯨꯔꯩ ꯑꯁꯤꯅ ꯉꯥꯡꯂꯤꯕꯁꯤ ꯉꯁꯤꯈꯛ ꯃꯃꯧꯁꯤꯅ ꯍꯧꯒꯠꯇ꯭ꯔꯦ ꯈꯪꯕꯒꯤ ꯃꯥꯅ ꯑꯁꯣꯏꯕ ꯊꯤꯗꯨꯅ ꯌꯥꯍꯧ ꯉꯟꯕꯤ ꯁꯥꯗꯅ ꯉꯥꯡꯍꯧꯔꯒꯤ ꯃꯇꯥꯒꯨꯝ ꯃꯇꯥꯡ ꯆꯥꯕ ꯉꯥꯏꯔꯤꯕꯒꯨꯝꯅꯅꯤ꯫ ꯃꯁꯤ ꯑꯁꯤꯒꯨꯝꯕ ꯃꯇꯧ ꯑꯁꯤ ꯃꯥꯒꯤ ꯃꯃꯧ ꯅꯨꯄꯤ ꯑꯁꯤꯅ ꯂꯣꯏꯅ ꯈꯪꯏ꯫ ꯑꯗꯨꯕꯨ ꯅꯣꯡꯃꯇ ꯃꯥꯟꯅꯔꯨꯗꯦ꯫ ꯀꯔꯤꯕꯨ ꯀꯥꯟꯅꯔꯒꯅꯤ ꯁꯤꯒꯨꯝꯕ ꯑꯣꯏꯗ ꯄꯥꯗꯕꯁꯤꯕꯨ? ꯃꯤꯕꯨ ꯀꯩꯁꯨ ꯂꯩꯇꯅ ꯈꯟꯕꯤ, ꯃꯁꯥꯒꯤꯗ ꯑꯣꯏꯖꯕ ꯊꯤꯕꯤ, ꯃꯤꯆꯥꯕꯨꯅ ꯃꯤꯅꯥꯏꯒꯨꯝꯅ ꯈꯟꯕꯤ, ꯃꯆꯥꯕꯨꯅ ꯁꯣꯏꯔꯁꯨ ꯁꯣꯏꯔꯦ ꯍꯥꯏꯗꯕꯤ, ꯃꯆꯥꯅꯕꯨ ꯇꯧꯔꯕꯗꯤ ꯂꯣꯏꯅ ꯌꯥꯕꯤ ꯊꯣꯏꯆꯠꯅꯕꯤ, ꯃꯤꯉꯣꯟꯗꯒꯤꯗ ꯂꯧꯅꯤꯡꯕꯤ, ꯑꯁꯨꯞ ꯑꯔꯦꯡ ꯈꯪꯗꯕꯤ ꯃꯥꯒꯤ ꯃꯅꯦꯝꯅꯤ ꯈꯪꯕꯅ ꯄ꯭ꯔꯦꯃꯤ ꯑꯣꯟꯁꯤꯟꯅꯗꯕꯅꯤ꯫ ꯑꯃꯨꯔꯩ ꯏꯔꯨ ꯁꯠ ꯂꯨꯈ꯭ꯔꯦ꯫ ꯆꯟꯗꯟ ꯂꯪꯅ ꯊꯤꯟꯖꯤꯜꯂꯒ ꯊꯣꯡꯒꯥꯜꯗ ꯊꯣꯛꯈ꯭ꯔꯦ꯫ ꯄ꯭ꯔꯦꯃꯤꯁꯨ ꯃꯥꯒꯤ ꯇꯧꯐꯝ ꯊꯣꯛꯄꯗꯨ ꯇꯧꯗꯨꯅ ꯂꯩꯍꯧꯔꯤ꯫ ꯋꯥꯈꯜꯗꯤ ꯑꯗꯨꯛꯀꯤ ꯃꯇꯤꯛ ꯅꯨꯡꯉꯥꯏꯖꯗ꯭ꯔꯤ꯫ ꯊꯕꯛ ꯇꯧꯔꯤ ꯇꯧꯐꯝ ꯈꯪꯗ꯭ꯔꯦ, ꯈꯣꯏꯔꯥꯡ ꯈꯣꯏꯁꯥꯎꯅꯕꯅ ꯃꯁꯥꯗꯨ ꯂꯩꯇꯥꯐꯝ ꯈꯪꯗꯦ꯫ ꯃꯥꯒꯤ ꯀꯣꯛꯇ ꯈꯜꯂꯤꯕꯁꯤ ꯃꯍꯥꯛ ꯃꯄꯥꯝ ꯆꯠꯈ꯭ꯔꯒꯦ ꯁꯤꯅꯤ꯫ ꯈꯣꯡꯗꯨ ꯊꯥꯡꯗꯣꯛꯄꯁꯨ ꯉꯝꯗ, ꯋꯥꯈꯜꯗꯨ ꯌꯥꯝꯅ ꯋꯥꯅ ꯃꯤꯆꯩ ꯈꯥꯡꯅ ꯂꯩꯔꯛꯄ ꯆꯍꯤ 5 ꯐꯥꯔꯛꯂꯤ꯫ ꯃꯅꯦꯝ ꯑꯃꯨꯔꯩꯗꯣ ꯊꯣꯡꯒꯥꯜꯗꯒꯤ ꯆꯪꯂꯛꯂꯒ ꯀꯔꯤ ꯏꯟꯁꯥꯡ ꯊꯣꯡꯗꯧꯔꯤ ꯍꯥꯏꯅ ꯍꯥꯏꯅ ꯊꯤꯜꯂꯤꯕ ꯆꯟꯗꯣꯟꯗꯨ ꯒ꯭ꯔꯤ ꯒ꯭ꯔꯤ ꯇꯛꯂꯒ ꯃꯨꯊꯠꯂꯤ꯫ ꯄ꯭ꯔꯦꯃꯤ ꯋꯥꯈꯜꯗ ꯈꯟꯖꯩ, "ꯀꯔꯤꯅꯣ ꯃꯥꯅ ꯇꯧꯔꯤꯕꯁꯤꯕꯨ?" ꯑꯗꯨꯒ ꯈꯨꯝꯃꯛꯂꯤ ꯄ꯭ꯔꯦꯃꯤꯅ, "ꯏꯃꯥ, ꯀꯩ ꯊꯣꯡꯁꯤ ꯍꯥꯏꯅꯣ? ꯏꯃꯥꯅ ꯆꯥꯅꯤꯡꯕꯗꯣ ꯊꯣꯡꯁꯤ꯫" ꯑꯃꯨꯔꯩ ꯆꯥꯅꯤꯡꯕ ꯑꯃꯠꯇ ꯂꯩꯇꯦ, ꯍꯥꯎꯇꯦ, ꯆꯥꯅꯤꯡꯗꯦ, ꯆꯥꯅꯤꯡꯕ ꯄꯣꯛꯇꯦ꯫ ꯑꯃ ꯍꯦꯛꯇ ꯊꯣꯡꯖꯤꯜꯂꯨ, ꯍꯥꯎꯇꯕꯅ ꯍꯥꯎꯇꯕꯅ ꯆꯤꯟꯁꯦ ꯂꯩꯁꯦ ꯃꯍꯥꯎ ꯈꯪꯗ꯭ꯔꯦꯗꯅ ꯍꯥꯏꯔꯛꯂꯤ꯫ ꯄ꯭ꯔꯦꯃꯤꯁꯨ, "ꯍꯣꯏ ꯏꯃꯥ꯫" ꯄ꯭ꯔꯦꯃꯤ ꯃꯄꯨꯛꯅꯤꯡꯗꯗꯤ ꯅꯨꯡꯉꯥꯏꯇꯕ, ꯁꯥꯎꯅꯤꯡꯕ, ꯄꯦꯟꯗꯕ ꯍꯥꯏꯕꯗꯨ ꯐꯥꯎꯔꯤꯕꯅꯤ꯫ ꯑꯗꯨꯕꯨ ꯎꯠꯊꯣꯛꯇꯦ, ꯅꯣꯛꯁꯤꯟꯅꯔꯒ ꯂꯩ꯫ ꯑꯃꯨꯔꯩꯅ ꯄ꯭ꯔꯦꯃꯤꯗ ꯍꯥꯏꯔꯛꯂꯤ, "ꯉꯥꯏꯈꯣ, ꯑꯩꯈꯣꯏꯒꯤ ꯅꯤꯉꯣꯜ ꯃꯌꯨꯝ ꯄꯥꯟ ꯈꯪꯗꯕꯤꯗꯣ ꯀꯥꯏ ꯆꯠꯈ꯭ꯔꯦ? ꯍꯧꯒꯠꯈ꯭ꯔꯕ꯭ꯔꯥ?" ꯄ꯭ꯔꯦꯃꯤꯅ, "ꯏꯃꯥ, ꯅꯦꯅꯦꯗꯤ ꯍꯧꯒꯠꯄ ꯀꯨꯏꯈ꯭ꯔꯦ, ꯐꯤ ꯁꯥꯔꯝꯒꯅꯤꯌꯦ꯫" ꯑꯃꯨꯔꯩꯅ, "ꯊꯕꯛ ꯃꯅꯥ ꯑꯃꯇ ꯌꯥꯎꯗꯅ ꯐꯝꯖꯥ ꯆꯥꯗꯧꯔꯤꯕꯅꯤꯅꯦ, ꯁꯨꯅꯤꯡꯗꯕꯁꯤꯅ ꯃꯌꯨꯝ ꯄꯥꯟ ꯈꯪꯗ꯭ꯔꯤꯅꯤ꯫" ꯄ꯭ꯔꯦꯃꯤꯁꯨ ꯇꯨꯃꯤꯟꯅ ꯂꯩ꯫ ꯑꯃꯨꯔꯩꯅ ꯉꯥꯡꯂꯤꯕꯗꯣ ꯃꯃꯧꯅ ꯌꯥꯅꯤꯡꯗꯦ ꯍꯥꯏꯕ ꯎꯠꯄ ꯃꯥꯟꯕ ꯃꯑꯣꯡ ꯑꯗꯨꯗ ꯑꯃꯨꯛ ꯃꯈꯥ ꯇꯥꯔꯛꯂꯤ ꯑꯃꯨꯔꯩꯅ, "ꯃꯤꯒꯤ ꯃꯌꯨꯝꯗ ꯆꯠꯂꯒ ꯆꯥꯛ ꯏꯟꯁꯥꯡ ꯊꯣꯡꯕ ꯍꯩꯔꯣꯏꯗꯣꯏ ꯁꯔꯨꯛ ꯅꯌꯨꯝ ꯄꯥꯟꯗ꯭ꯔꯤꯁꯤꯅꯕꯨꯗꯤ ꯐꯔꯦꯗ" ꯍꯥꯏꯔꯒ ꯃꯃꯧꯗ ꯄꯩꯅ ꯌꯦꯡꯂꯛꯂꯝꯃꯤ꯫ ꯄ꯭ꯔꯦꯃꯤ ꯋꯥ ꯊꯩꯗꯣꯛꯂꯛꯏ, "ꯏꯃꯥ, ꯏꯃꯥꯅ ꯊꯥꯕ ꯄꯣꯠꯁꯤꯡꯁꯦ ꯂꯣꯏꯅ ꯐꯩ, ꯆꯥꯎꯕꯁꯨ ꯊꯨꯏ꯫ ꯏꯃꯥꯅ ꯃꯪꯒꯦ ꯄꯥꯝꯕꯤ ꯃꯔꯤ ꯊꯥꯔꯤꯕꯁꯦ ꯍꯧꯔꯦ, ꯆꯥꯎꯈꯤꯕ ꯈꯪꯍꯧꯗꯦ꯫ ꯑꯩꯈꯣꯏꯅ ꯊꯥꯕꯗꯗꯤ ꯀꯔꯤꯅꯣ ꯈꯪꯗꯦ, ꯆꯥꯎꯕꯁꯨ ꯍꯦꯟꯗꯦ, ꯁꯤꯈꯤꯕꯅ ꯑꯅꯝꯕ" ꯍꯥꯏꯔꯒ ꯃꯅꯦꯝꯗ ꯌꯦꯡꯉꯛꯏ꯫ ꯄ꯭ꯔꯦꯃꯤ ꯍꯥꯏꯒꯦ ꯌꯥꯎꯅ ꯍꯥꯏꯔꯛꯄꯅꯤ꯫ ꯑꯃꯨꯔꯩ ꯅꯣꯛꯐꯦꯠꯀ ꯇꯧꯔꯒ ꯃꯁꯥꯅꯕꯨ ꯃꯥꯕꯨ ꯑꯗꯨꯛꯀꯤ ꯃꯇꯤꯛ ꯋꯥꯡꯅ ꯊꯥꯡꯒꯠꯆꯗꯨꯅ ꯈꯨꯝꯂꯛꯂꯤ, "ꯑꯩꯗꯤ ꯈꯨꯠꯁꯦ ꯈꯔ ꯊꯨꯝꯕꯅꯤ꯫ ꯑꯩꯅꯕꯨ ꯇꯧꯔꯕꯗꯤꯅꯦ, ꯑꯦꯟꯁꯥꯡꯁꯨ ꯐꯨꯠꯇꯃꯛ ꯐꯨꯠꯂꯕꯁꯨ ꯍꯥꯎꯏ꯫ ꯂꯩ ꯃꯅꯥ ꯑꯃꯠꯇ ꯌꯨꯡꯁꯜꯂꯝꯕꯗ ꯍꯧꯗꯕ ꯂꯩꯇꯦ, ꯍꯥ ꯍꯥ" ꯍꯥꯏꯅ ꯅꯣꯛꯆꯔꯤ꯫ ꯇꯥꯟꯖꯥ ꯑꯗꯨꯗ ꯊꯥꯕꯁꯨ ꯆꯥꯛ ꯏꯁꯤꯡ ꯊꯣꯡꯕ ꯃꯇꯦꯡ ꯄꯥꯡꯕꯤꯒꯦ ꯍꯥꯏꯗꯨꯅ ꯆꯪꯂꯛꯂꯤ꯫ ꯃꯅꯤ ꯃꯃꯧꯒꯤ ꯋꯥꯔꯤꯗꯣ ꯂꯣꯏꯅ ꯇꯥꯗ꯭ꯔꯕꯁꯨ ꯑꯔꯣꯏꯕꯒꯤꯗꯨꯗꯤ ꯇꯥꯍꯧꯔꯗꯨꯅ ꯍꯥꯏꯔꯛꯂꯤ꯫ "ꯍꯣꯏ, ꯑꯆꯨꯝꯕꯅꯤ ꯄ꯭ꯔꯦꯃꯤ, ꯍꯩꯈ꯭ꯔꯖꯥꯠꯅꯤ ꯑꯩꯈꯣꯏ ꯏꯅꯝꯃꯁꯦ꯫ ꯑꯩꯈꯣꯏ ꯏꯅꯝꯃꯅ ꯊꯣꯡꯕ ꯑꯦꯟꯁꯥꯡ ꯑꯍꯥꯎꯕꯗꯣ ꯀꯨꯏꯔꯦꯗ ꯆꯥꯈꯤꯗꯕ꯫" ꯑꯃꯨꯔꯩ ꯋꯥꯗꯣ ꯃꯥꯅ ꯃꯈꯥ ꯐꯠ ꯁꯝꯊꯔꯛꯏ꯫ "ꯑꯦ, ꯉꯥ ꯆꯥꯗꯕ ꯀꯨꯏꯔꯦ, ꯉꯥ ꯂꯩꯔꯨꯒꯦ, ꯉꯥ ꯆꯥꯁꯤ, ꯆꯥꯅꯤꯡꯂꯛꯑꯦ" ꯍꯥꯏꯔꯒ ꯇꯨꯝꯂꯤꯕ ꯃꯆꯥ ꯍꯧꯗꯣꯛꯄ ꯆꯪꯈ꯭ꯔꯦ꯫ ꯉꯥꯏꯍꯥꯛ ꯉꯥꯏꯍꯥꯛꯀꯤ ꯋꯥ ꯉꯥꯡꯕ, ꯅꯤꯡꯉꯛ ꯅꯤꯡꯉꯛꯄ ꯇꯧꯕ, ꯋꯥꯈꯜ ꯌꯥꯎꯗꯕ ꯃꯤꯒꯤ ꯍꯧꯅꯕꯤ, ꯃꯤꯅ ꯈꯔ ꯊꯥꯒꯠꯄꯗ ꯃꯍꯥꯛ ꯃꯉꯥꯏꯔꯦꯅ ꯈꯟꯖꯕ ꯑꯃꯨꯔꯩꯅꯤ꯫ "ꯏꯕꯨꯡꯉꯣ, ꯏꯕꯨꯡꯉꯣ" ꯍꯥꯏꯅ ꯍꯧꯗꯣꯔꯛꯂꯤ꯫ ꯑꯕꯣꯏꯁꯨ ꯈꯨꯝꯂꯛꯂꯤ꯫ "ꯀꯩꯗꯧꯔꯒꯦ ꯏꯃꯥ?" ꯑꯃꯨꯔꯩꯅ꯫ "ꯍꯧꯒꯠꯂꯣꯅꯦ, ꯉꯥ ꯑꯃꯠꯇ ꯂꯩꯔꯨꯆꯣ꯫ ꯊꯣꯡꯂꯤꯕ ꯑꯦꯟꯁꯥꯡ ꯑꯃꯠꯇ ꯌꯣꯠꯄ ꯌꯥꯗ꯭ꯔꯦ꯫ ꯒ꯭ꯌꯥꯁ ꯇꯤꯡꯅꯕ ꯊꯣꯡꯕ ꯑꯣꯏꯅ ꯇꯧꯔꯗꯅ꯫" ꯑꯕꯣꯏꯁꯨ ꯃꯃꯥꯒꯤ ꯃꯑꯣꯡ ꯈꯪꯕꯅ ꯋꯥ ꯉꯥꯡꯅꯤꯡꯗ꯭ꯔꯗꯨꯅ, "ꯍꯣꯏ ꯏꯃꯥ, ꯂꯩꯔꯨꯔꯒꯦ" ꯍꯥꯏꯔꯒ ꯍꯧꯒꯠꯂꯛꯏ꯫ ꯃꯆꯤꯜ ꯃꯌꯥ ꯁꯦꯡꯕ ꯂꯣꯏꯔꯗꯨꯅ ꯆꯥꯛꯈꯨꯝꯗ ꯆꯪꯂꯛꯂꯤ꯫ ꯄ꯭ꯔꯦꯃꯤꯅ, "ꯗꯗꯥ, ꯉꯥ ꯍꯥꯟꯅ ꯂꯩꯔꯨꯈꯤꯗꯣꯏꯔꯣ? ꯆꯥꯁꯦ ꯊꯛꯂꯒ ꯆꯠꯄꯤꯔꯣ?" ꯑꯕꯣꯏꯅ, "ꯍꯣꯏ, ꯍꯣꯏ, ꯆꯥ ꯍꯩꯔꯛꯑꯣ" ꯍꯥꯏꯔꯒ ꯐꯝꯊꯔꯛꯏ꯫ ꯑꯗꯨꯒ ꯍꯥꯏꯔꯛꯂꯤ, "ꯀꯩ ꯀꯩ ꯆꯥꯛꯈꯨꯝꯒꯤ ꯑꯋꯥꯠ ꯑꯄꯥ ꯂꯩ? ꯆꯠꯂꯤꯀꯥꯟꯗ ꯂꯩꯔꯛꯑꯒꯦ꯫" ꯄ꯭ꯔꯦꯃꯤꯅ, "ꯑꯇꯩꯗꯤ ꯑꯋꯥꯠꯄ ꯀꯩꯁꯨ ꯂꯩꯇꯦꯗ꯫ ꯃꯔꯣꯏ ꯃꯄꯥꯡꯗꯤ ꯏꯪꯈꯣꯜꯗꯒꯤ ꯍꯦꯛꯂꯒ ꯌꯥꯔꯅꯤ, ꯗꯗꯥ꯫" ꯊꯥꯕꯅ, "ꯍꯣꯏꯅꯦ, ꯑꯩ ꯈꯔ ꯍꯦꯛꯄꯤꯔꯨꯔꯒꯦ" ꯍꯥꯏꯔꯝꯂꯒ ꯊꯣꯛꯈ꯭ꯔꯤ꯫ ꯄ꯭ꯔꯦꯃꯤꯅ, "ꯗꯗꯥ, ꯅꯦꯅꯦꯁꯤ ꯇꯨꯝꯕ ꯌꯥꯗꯦ ꯍꯥꯏ꯫ ꯇꯨꯝꯅꯕ ꯒꯨꯂꯤꯗꯣ ꯗꯗꯥꯅ ꯌꯦꯡꯂꯒ ꯈꯤꯇ ꯂꯩꯕꯤꯔꯛꯑꯣ꯫ ꯅꯦꯅꯦꯅꯕꯨꯗꯤ ꯍꯥꯏꯗꯦ, ꯑꯗꯨ ꯇꯨꯝꯕ ꯌꯥꯗꯦꯅ ꯁꯨꯝ ꯄꯟꯕꯗꯣ ꯅꯨꯡꯉꯥꯏꯇ꯭ꯔꯦꯕ꯫" ꯑꯕꯣꯏꯅ, "ꯇꯨꯝꯅꯕ ꯒꯨꯂꯤ ꯆꯥꯕꯁꯦ ꯐꯠꯇꯦ ꯍꯥꯏꯕꯅꯤꯅꯦ꯫" ꯄ꯭ꯔꯦꯃꯤꯅ, "ꯍꯣꯏ, ꯍꯥꯏꯅꯩꯌꯦ꯫ ꯑꯗꯣ ꯃꯤ ꯆꯥꯅꯔꯤꯁꯤꯗꯤ ꯌꯥꯝꯅ ꯀꯥ ꯍꯦꯟꯅ ꯇꯨꯝꯗꯕꯁꯤꯡꯒꯤ꯫ ꯅꯦꯅꯦꯗꯤ ꯅꯣꯡꯉꯥꯜꯂꯝꯗꯥꯏ ꯐꯥꯎ ꯐꯤ ꯁꯥꯔꯒ ꯂꯩ꯫ ꯑꯗꯨ ꯃꯁꯥ ꯁꯣꯛꯂꯛꯀꯅꯤ ꯇꯨꯝꯗ꯭ꯔꯕꯗꯤ꯫ ꯌꯥꯝꯅ ꯆꯥꯗ꯭ꯔꯁꯨ ꯑꯃꯒꯨꯝꯕ ꯆꯥꯍꯜꯂꯒꯅꯦ ꯌꯦꯡꯍꯜꯂꯁꯤ꯫ ꯑꯩꯈꯣꯏꯅ ꯇꯧꯕꯤꯗ꯭ꯔꯕꯗꯤ ꯀꯅꯥꯅ ꯇꯧꯕꯤꯅꯤ? ꯅꯦꯅꯦꯁꯦ ꯅꯨꯡꯉꯥꯏꯇꯦ꯫ ꯑꯩꯈꯣꯏꯗꯁꯨ ꯂꯨꯅ ꯇꯧꯕꯤ꯫ ꯅꯣꯡꯃꯇ ꯁꯥꯎꯗꯦ꯫ ꯃꯥꯅ ꯁꯥꯖꯔꯤꯕ ꯐꯤꯁꯤꯡꯁꯤꯅ ꯑꯩꯈꯣꯏꯗꯁꯨ ꯃꯇꯦꯡ ꯌꯥꯝꯅ ꯄꯥꯡꯕꯤꯔꯤ꯫" ꯑꯕꯣꯏꯅ, "ꯍꯣꯏ, ꯍꯣꯏ, ꯂꯩꯔꯛꯂꯒꯦ꯫ ꯍꯩꯅꯨ ꯅꯪꯅꯅꯦ ꯍꯩꯁꯤꯡꯕꯁꯤꯅ" ꯍꯥꯏꯔꯝꯂꯒ ꯊꯣꯛꯈ꯭ꯔꯦ꯫ ꯄ꯭ꯔꯦꯃꯤꯁꯨ ꯅꯣꯛꯇꯨꯅ ꯂꯩꯍꯧꯔꯤ꯫ ꯋꯥꯈꯜꯗꯗꯤ ꯈꯪꯅꯤ ꯉꯁꯤꯒꯤ ꯅꯨꯃꯤꯠꯇ" ꯍꯥꯏꯗꯅ ꯁꯤꯡꯗꯨꯅ ꯂꯩꯈ꯭ꯔꯕꯅꯤ꯫ ꯊꯕꯥꯁꯨ ꯃꯔꯣꯏ ꯍꯦꯛꯂꯨꯔꯒ ꯆꯪꯂꯛꯂꯤ꯫ ꯃꯔꯣꯏ ꯃꯄꯥꯡꯁꯤꯡꯗꯨ ꯃꯟꯅꯔꯤ꯫ ꯇꯨꯃꯤꯟ ꯇꯨꯃꯤꯟ ꯂꯩꯅꯔꯝꯕꯅꯤ꯫ ꯊꯕꯥꯅ ꯍꯧꯗꯣꯔꯛꯂꯤ꯫ "ꯏꯕꯦꯝꯃ ꯄ꯭ꯔꯦꯃꯤ, ꯀꯩꯗꯧꯅꯨꯡꯗ ꯅꯅꯦꯝꯕꯨ ꯃꯤꯔꯥꯏꯕ ꯌꯥꯗꯦꯀꯣ꯫ ꯃꯥꯅ ꯐꯅ ꯉꯥꯡꯂꯕꯁꯨ ꯅꯪꯅ ꯑꯐꯕꯗ ꯄꯨꯊꯣꯛꯇꯨꯅ ꯋꯥꯈꯜ ꯌꯥꯡꯅ ꯂꯩꯒꯗꯕꯅꯤꯀꯣ꯫" ꯄ꯭ꯔꯦꯃꯤꯁꯨ, "ꯍꯣꯏꯅꯤꯅꯦ, ꯑꯩ ꯀꯩꯁꯨ ꯈꯟꯗꯤꯌꯦ꯫ ꯏꯃꯥ ꯑꯉꯥꯎꯕꯤꯁꯦ ꯀꯦꯕꯝ ꯂꯩꯖꯗꯗꯅ ꯑꯩꯈꯣꯏꯗ ꯀꯦꯔꯤꯕꯅꯤ" ꯍꯥꯏꯔꯒ ꯅꯣꯛꯃꯤꯟꯅꯩ ꯃꯅꯦꯒ꯫ ꯁꯥꯟꯅꯔꯤꯕ ꯋꯥꯔꯤꯗꯨ ꯀꯅꯥꯒꯨꯝꯕ ꯑꯃꯅ ꯂꯨꯝꯗꯨꯅ ꯇꯥꯔꯤꯕꯒꯨꯝꯅ ꯄ꯭ꯔꯦꯃꯤ ꯃꯁꯥꯗ ꯐꯥꯎꯏ꯫ ꯑꯗꯨꯅ ꯋꯥꯍꯩ ꯋꯥꯊꯥꯗ ꯍꯩꯁꯤꯡꯅ ꯈꯨꯝꯂꯤꯕꯅꯤ꯫ ꯊꯕꯥꯁꯨ ꯚꯥꯞ ꯇꯥꯏ꯫ ꯄ꯭ꯔꯦꯃꯤ ꯊꯕꯥꯗ ꯑꯣꯟꯁꯤꯜꯂꯛꯇꯨꯅ ꯌꯥꯝꯅ ꯉꯛꯄꯒꯨꯝ ꯍꯥꯏꯔꯛꯂꯤ, "ꯅꯦꯅꯦ, ꯉꯔꯥꯡꯒꯤ ꯃꯈꯣꯜꯗꯨ ꯇꯥꯍꯧꯕ꯭ꯔꯣ?" ꯊꯕꯥꯅ, "ꯀꯩ ꯃꯈꯣꯜꯅꯣ?" ꯄ꯭ꯔꯦꯃꯤ ꯋꯥ ꯃꯈꯥ ꯇꯥꯗ꯭ꯔꯤ꯫ ꯃꯅꯦꯝ ꯑꯃꯨꯔꯩꯗꯨ ꯀꯔꯣꯝꯗꯒꯤꯅꯣ ꯐꯠ ꯐꯥꯎꯆꯤꯜꯂꯛꯂꯒ ꯍꯥꯏꯔꯛꯏ, "ꯀꯔꯤꯅꯣ? ꯀꯩ ꯃꯈꯣꯜꯅꯣ? ꯉꯥ ꯂꯩꯕ ꯍꯜꯂꯛꯑꯅꯤ꯫ ꯃꯔꯣꯏ ꯃꯄꯥꯡꯗꯣ ꯁꯠ ꯁꯠ ꯁꯦꯝꯖꯤꯜꯂꯨ꯫ ꯋꯥꯊꯤ ꯉꯥꯡꯅꯗꯅ ꯃꯇꯝ ꯃꯥꯡꯍꯟꯒꯅꯨ" ꯍꯥꯏꯔꯒ ꯃꯈꯣꯏꯒꯤ ꯃꯔꯛꯇ ꯐꯝꯖꯤꯟꯗꯨꯅ ꯂꯩꯔꯤ꯫ ꯄ꯭ꯔꯦꯃꯤ ꯃꯄꯨꯛꯇ ꯈꯜꯂꯤ, "ꯃꯁꯤꯒꯤ ꯌꯦꯅꯈꯥ ꯄꯥꯎꯗꯥꯕꯤꯁꯦ ꯍꯦꯛꯇ ꯇꯥꯔꯝꯃꯤ꯫ ꯋꯥꯔꯤ ꯑꯃꯇ ꯃꯄꯨꯡ ꯐꯥꯅ ꯁꯥꯟꯅꯕ ꯉꯝꯗꯦ꯫ ꯅꯪ ꯉꯁꯤꯗꯤ ꯅꯪꯅ ꯇꯧꯔꯤꯕ ꯃꯌꯥꯝꯁꯦ ꯑꯩ ꯈꯪꯗꯅꯗꯤ ꯇꯣꯛꯑꯔꯣꯏ꯫" ꯊꯕꯥ ꯄ꯭ꯔꯦꯃꯤ ꯋꯥ ꯃꯈꯥ ꯇꯥꯅꯗꯦ꯫ ꯁꯦꯝꯃꯤ ꯃꯔꯣꯏ ꯃꯄꯥꯡꯗꯨ꯫ ꯑꯃꯨꯔꯩꯁꯨ ꯃꯔꯣꯏ ꯁꯦꯝꯕ ꯂꯣꯏꯕ ꯉꯥꯏꯔꯤ꯫ ꯂꯣꯏꯕꯒ ꯄꯥꯎꯈꯣꯟ ꯑꯃ ꯁꯤꯗꯣꯏꯒꯤ ꯉꯥꯏꯔꯤꯕꯅꯤ꯫ ꯐꯝꯗꯅ ꯂꯩꯔꯤꯕꯗꯨ ꯃꯥꯅꯁꯨ ꯇꯧꯕꯗ ꯀꯔꯤꯁꯨ ꯅꯠꯇꯕ ꯊꯑꯣꯏꯅꯅꯤ ꯇꯧꯔꯤꯕꯗꯨ꯫ ꯃꯃꯧꯅ ꯏꯪꯈꯣꯜ ꯁꯨꯔꯕꯗꯤ ꯊꯕꯥꯅ ꯐꯤ ꯁꯥꯍꯟꯅꯤ꯫ ꯊꯕꯥꯅ ꯏꯪꯈꯣꯜ ꯁꯨꯔꯒꯅ ꯄ꯭ꯔꯦꯃꯤꯅ ꯐꯤ ꯁꯥꯕꯁꯤꯅꯤ ꯅꯨꯡꯇꯤꯒꯤ ꯑꯃꯨꯔꯩ ꯃꯥꯅ ꯃꯆꯟꯒ ꯃꯃꯧꯒꯗ ꯇꯧꯔꯤꯕꯁꯤ꯫ ꯋꯥꯔꯤ ꯑꯃꯠꯇ ꯃꯄꯨꯡ ꯐꯥꯅ ꯁꯥꯟꯅꯕ ꯐꯪꯕ ꯅꯠꯇꯦ꯫ ꯑꯃꯨꯔꯩꯒꯤ ꯁꯥꯔꯩꯕꯨ ꯏꯟꯗꯨꯅ ꯆꯠꯂꯤꯕꯅꯤ꯫ ꯊꯕꯥꯗꯤ ꯀꯤꯕꯅ ꯑꯃꯨꯔꯩꯕꯨ꯫ ꯊꯥꯖꯗ꯭ꯔꯕ ꯊꯧꯗꯣꯛ ꯎꯍꯩꯗ꯭ꯔꯕꯁꯤꯡ ꯑꯗꯨꯅ ꯄ꯭ꯔꯦꯃꯤꯗꯤ ꯀꯔꯤꯁꯨ ꯈꯪꯖꯕ ꯅꯠꯇꯦ꯫ ꯃꯈꯣꯏꯒꯤ ꯑꯔꯣꯜꯕꯁꯤꯡ ꯑꯁꯤ ꯃꯤꯃꯥꯡꯗ ꯈꯠꯅꯕ ꯏꯀꯥꯏꯕꯒꯤꯗꯃꯛ ꯃꯅꯦꯝꯁꯤꯕꯨ ꯐꯔꯛꯂꯕꯗꯤ ꯍꯥꯏꯗꯨꯅ ꯇꯧꯔꯤꯕꯅꯤ꯫ ꯑꯗꯨꯃꯛ ꯑꯣꯏꯔꯕꯁꯨ ꯋꯥꯈꯜꯗꯗꯤ ꯃꯅꯦꯝꯅ ꯇꯧꯔꯤꯕ ꯅꯨꯡꯇꯤꯒꯤ ꯌꯨꯝꯁꯤꯗ ꯇꯥꯔꯤꯕ ꯃꯈꯣꯜ ꯃꯍꯥꯛ ꯂꯥꯏꯅ ꯂꯧꯗ꯭ꯔꯤ꯫ ꯑꯃꯨꯛꯇꯪꯗꯤ ꯈꯪꯗꯣꯛꯀꯦ ꯍꯥꯏꯗꯅ ꯈꯜꯂꯤ꯫ ꯃꯤꯑꯣꯏꯕꯅ ꯇꯥꯔꯔꯣꯏ ꯍꯥꯏꯗꯅ ꯐꯠꯇ꯭ꯔꯕ ꯃꯁꯥꯒꯤ ꯋꯥꯈꯜꯕꯨ ꯑꯐꯕ ꯑꯣꯏꯍꯟꯅꯤꯡꯗ꯭ꯔꯕ, ꯐꯠꯇꯕꯗ ꯀꯔꯤ ꯇꯧꯁꯤꯒꯦ ꯍꯥꯏꯕ ꯈꯟꯗꯨꯅꯇ ꯂꯩꯔꯕ ꯃꯁꯥꯁꯨ ꯑꯐꯕ ꯑꯣꯏꯔꯛꯇꯦ ꯍꯥꯏꯕꯁꯤ ꯑꯃꯨꯔꯩ ꯃꯥꯅꯗꯤ ꯈꯪꯗ꯭ꯔꯕ ꯃꯥꯜꯂꯤ꯫ ꯀꯔꯝꯅꯗꯤ ꯈꯟꯒꯅꯤ? ꯂꯥꯏꯔꯤꯛ ꯂꯥꯏꯁꯨ ꯃꯇꯤꯛ ꯆꯥꯗꯅ ꯃꯥꯅ ꯇꯧꯅꯤꯡꯕꯗ ꯇꯧꯗꯨꯅ ꯑꯍꯜ ꯂꯃꯟꯒꯤ ꯋꯥ ꯇꯥꯗꯅ ꯏꯁꯧꯗ ꯂꯥꯡꯂꯒ ꯍꯧꯔꯛꯂꯕ ꯃꯤꯑꯣꯏꯅꯤ꯫ ꯃꯥꯒꯤ ꯍꯥꯏꯕꯕꯨ ꯅꯣꯡꯃꯒꯤ ꯆꯥꯛꯌꯥꯝ ꯆꯥꯔꯒ ꯃꯥꯒꯤ ꯀꯥꯗ ꯊꯣꯡ ꯂꯣꯟꯁꯤꯜꯂꯒ ꯂꯩꯕ꯫ ꯃꯆꯟ ꯅꯨꯄꯤ ꯊꯕꯥꯒ ꯃꯃꯧꯒꯗꯅ ꯊꯕꯛ ꯑꯔꯩꯕ ꯃꯈꯩ ꯄꯤꯁꯟꯗꯨꯅ ꯉꯥꯏꯍꯥꯛꯇꯕꯨ ꯄꯣꯊꯥꯍꯟꯗꯨꯅ ꯊꯝꯕ꯫ ꯃꯃꯧꯒ ꯃꯆꯟꯒꯁꯨ ꯐꯝꯃꯤꯟꯅꯕ ꯎꯕ ꯌꯥꯗꯕ ꯏꯁꯧ ꯄꯪꯂꯥꯡꯗ ꯂꯥꯡꯕꯁꯤꯅꯤ꯫ ꯑꯃꯨꯔꯩ ꯃꯆꯥ ꯍꯜꯂꯛꯄ ꯃꯈꯣꯜ ꯇꯥꯔꯗꯨꯅ ꯀꯣꯟ ꯄꯣꯂꯥꯡꯗꯨꯗꯒꯤ ꯄ꯭ꯂꯦꯠ ꯑꯃꯒ ꯀꯣꯝꯄꯥꯛ ꯑꯃꯒ ꯄꯥꯏꯔꯒ ꯊꯣꯔꯛꯂꯤ꯫ ꯑꯕꯣꯏꯅ ꯃꯃꯥꯕꯨ ꯌꯦꯡꯗꯨꯅ ꯍꯥꯏꯔꯛꯏ, "ꯐꯔꯦꯗ, ꯑꯩ ꯆꯪꯂꯛꯀꯦ ꯇꯧꯕꯅꯤ꯫ ꯏꯃꯥꯅ ꯄꯨꯊꯣꯛꯄꯤꯔꯛꯂꯦ꯫" "ꯑꯩꯅ ꯍꯥꯏꯔꯤꯁꯦ ꯅꯪ ꯚꯥꯞ ꯇꯥꯎ ꯏꯕꯨꯡꯉꯣ꯫ ꯌꯨꯝ ꯄꯥꯜꯂꯒ ꯅꯆꯥ ꯌꯥꯎꯗꯕ ꯍꯥꯏꯕꯁꯦ ꯎ ꯃꯪꯒꯣꯜꯒꯤ ꯃꯁꯛꯅꯤꯅꯦ꯫ ꯏꯃꯥꯒꯤꯗꯤ ꯏꯆꯥ ꯏꯇꯣꯝꯇꯅꯤ꯫" ꯑꯕꯣꯏꯅ, "ꯏꯃꯥ, ꯀꯣꯟꯅ ꯐꯖꯅ ꯇꯥꯟꯅꯁꯤ꯫ ꯑꯩ ꯊꯕꯛ ꯆꯠꯀꯗꯕꯅꯤ꯫ ꯉꯥꯁꯦ ꯐꯖꯅ ꯈꯔ ꯊꯨꯅ ꯊꯣꯡꯕꯤꯔꯣ꯫ ꯏꯃꯥꯅ ꯊꯣꯡꯕꯅ ꯍꯥꯎꯋꯦꯕ" ꯍꯥꯏꯔꯒ ꯉꯥꯗꯨ ꯄ꯭ꯔꯞ ꯄ꯭ꯔꯞ ꯁꯦꯝꯈ꯭ꯔꯦ꯫ ꯑꯃꯨꯔꯩꯁꯨ ꯋꯥꯈꯜꯗꯗꯤ ꯃꯣꯃꯣꯟꯒ ꯅꯣꯛꯆꯔꯤ꯫ ꯃꯆꯥꯅ ꯃꯃꯥꯅ ꯊꯣꯡꯕ ꯍꯥꯎꯏ ꯀꯥꯏꯅ ꯍꯥꯏꯔꯛꯄ, ꯃꯃꯥꯒꯤ ꯋꯥꯒ ꯇꯥꯕ ꯃꯥꯟꯕ ꯋꯥꯍꯩꯁꯤꯡꯗꯨꯗ ꯍꯔꯥꯎꯖꯔꯤ꯫ ꯑꯃꯨꯔꯩꯅ, "ꯍꯣꯏ, ꯍꯣꯏ, ꯊꯣꯡꯒꯦ, ꯊꯣꯡꯒꯦ, ꯏꯆꯥꯒꯤ ꯍꯥꯎꯅ ꯆꯥꯅꯕ꯫ ꯑꯗꯨ ꯉꯥꯒꯤ ꯃꯊꯤꯕꯣꯡ ꯃꯔꯤꯜꯗꯣ ꯄ꯭ꯂꯦꯠꯁꯤꯗ ꯍꯥꯞꯂꯒ ꯊꯅꯝꯃꯨ꯫ ꯏꯃꯥ ꯍꯧꯗꯣꯡꯗ ꯄꯤꯖꯒꯦ" ꯍꯥꯏꯔꯝꯂꯒ ꯌꯦꯅꯥꯈꯥꯔꯣꯝꯗ ꯆꯠꯈ꯭ꯔꯦ꯫ ꯑꯕꯣꯏ ꯄ꯭ꯔꯦꯃꯤꯕꯨ ꯀꯧꯔꯛꯂꯤ꯫ "ꯇꯥꯕ꯭ꯔꯣ, ꯑꯕꯦꯝ, ꯑꯕꯦꯝꯃ?" ꯄ꯭ꯔꯦꯃꯤꯁꯨ ꯇꯥꯔꯦ ꯇꯥꯔꯦꯗꯅ ꯊꯣꯛꯂꯛꯂꯤ꯫ ꯑꯕꯣꯏꯅ, "ꯅꯪ ꯉꯥꯁꯦ ꯑꯁꯦꯝꯕꯁꯦ ꯄꯨꯁꯜꯂꯨ꯫ ꯑꯗꯨꯒ ꯉꯥꯔꯤꯡꯈꯥꯁꯤꯅ ꯏꯃꯥꯗ ꯄꯤꯔꯣ꯫ ꯑꯗꯨꯒꯅꯦ, ꯅꯦꯅꯦꯒꯤ ꯒꯨꯂꯤ ꯑꯩ ꯀꯩꯊꯦꯜ ꯃꯆꯥꯗ ꯑꯃꯨꯛꯇ ꯊꯣꯛꯎꯈꯤꯒꯦ꯫ ꯍꯜꯂꯛꯂꯒꯅꯦ, ꯏꯔꯨ ꯂꯨꯔꯒꯗꯕꯅꯤ꯫ ꯆꯥꯛ ꯂꯣꯏꯁꯤꯜꯂꯝꯃꯨꯀꯣ꯫" ꯄ꯭ꯔꯦꯃꯤꯁꯨ "ꯍꯣꯏ ꯗꯗꯥ" ꯍꯥꯏꯔꯒ ꯆꯥꯛꯈꯨꯝꯗ ꯄ꯭ꯔꯞ ꯄ꯭ꯔꯞ ꯆꯪꯉꯛꯏ꯫ ꯑꯃꯨꯔꯩꯗꯨ ꯆꯥꯛꯈꯨꯝꯒꯤ ꯆꯥꯛ ꯊꯣꯡꯐꯝ ꯒ꯭ꯌꯥꯁ ꯃꯃꯥꯡꯗꯨꯗ ꯂꯦꯞꯇꯨꯅ ꯂꯥꯛꯂꯤꯕꯤ ꯃꯃꯧꯕꯨ ꯌꯦꯡꯗꯨꯅ ꯂꯩꯔꯝꯃꯤ꯫ ꯄ꯭ꯔꯦꯃꯤꯁꯨ ꯊꯨꯅ ꯂꯥꯛꯄꯒ ꯃꯅꯦꯝꯅ ꯂꯩꯔꯝꯂꯤꯕ ꯐꯤꯕꯝꯗꯨꯒ ꯈꯪꯄ꯭ꯔꯦꯛ ꯈꯪꯏ꯫ "ꯏꯃꯥ" ꯍꯥꯏꯗꯅ꯫ ꯄ꯭ꯔꯦꯃꯤꯅ ꯈꯪꯕꯗ ꯆꯥꯛꯈꯨꯝꯗ ꯂꯩꯔꯝꯕ ꯃꯅꯦ ꯊꯕꯥꯁꯨ ꯈꯪꯄ꯭ꯔꯦꯛ ꯈꯪꯅ ꯆꯣꯡꯈꯠꯂꯤ꯫ ꯑꯃꯨꯔꯩꯅ, "ꯀꯩ ꯆꯥꯒꯦꯅ ꯈꯪꯉꯤꯅꯣ? ꯄꯤꯔꯛꯑꯣ ꯉꯥꯗꯣ" ꯍꯥꯏꯔꯒ ꯃꯨꯟꯈ꯭ꯔꯦ꯫ ꯄ꯭ꯔꯦꯃꯤ ꯊꯕꯥ ꯃꯤꯠꯀ ꯃꯤꯠꯀ ꯌꯦꯡꯅꯗꯨꯅ ꯂꯩ꯫ ꯑꯃꯨꯔꯩꯅ, "ꯃꯁꯥꯅꯅꯦ ꯃꯔꯥꯜ ꯂꯩꯔꯕ ꯃꯤꯗꯨꯗꯤꯅꯦ ꯑꯆꯨꯝꯕꯒꯤ ꯃꯥꯡꯗ ꯂꯦꯞꯄ ꯉꯝꯗꯦꯗꯨꯅꯤ꯫" ꯑꯃꯨꯔꯩꯒꯤ ꯃꯊꯣꯡ ꯃꯔꯝ ꯈꯪꯗꯕ ꯋꯥꯉꯥꯡ ꯁꯉꯥꯡꯗꯨ ꯍꯧꯔꯛꯄꯗꯒꯤ ꯊꯕꯥꯗꯤ ꯍꯧꯒꯠꯇꯨꯅ ꯊꯣꯛꯈ꯭ꯔꯦ꯫ ꯄ꯭ꯔꯦꯃꯤꯗꯤ ꯁꯨꯔꯨ ꯁꯨꯔꯨ ꯅꯥꯏꯁꯤꯟꯗꯨꯅ ꯂꯩꯔꯤ꯫ ꯑꯃꯨꯔꯩꯅ ꯃꯃꯧꯗ ꯂꯥꯎꯔꯛꯂꯤ, "ꯅꯊꯧ ꯂꯩꯇ꯭ꯔꯣ? ꯅꯊꯧ ꯇꯧꯔꯨꯁꯨ ꯌꯥꯗ꯭ꯔꯣ?" ꯄ꯭ꯔꯦꯃꯤꯅ, "ꯏꯃꯥ, ꯏꯃꯥꯅ ꯊꯣꯡꯕꯁꯤ ꯌꯦꯡꯍꯧꯒꯦ ꯇꯧꯕꯅꯤ, ꯑꯩꯁꯨ ꯍꯩꯅꯕ꯫" ꯑꯃꯨꯔꯩꯅ, ꯍꯩꯁꯨ ꯍꯩꯔꯣꯏꯗꯕꯗ" ꯍꯥꯏꯔꯒ ꯇꯨꯃꯤꯟꯅꯗꯤ ꯂꯩꯈ꯭ꯔꯦ꯫ ꯆꯥꯛ ꯌꯦꯟꯁꯥꯡ ꯂꯣꯏꯁꯤꯜꯂꯛꯄ ꯇꯥꯟꯖꯥꯗꯨꯗ ꯑꯃꯨꯔꯩꯅ ꯉꯁꯥꯏꯒꯤ ꯉꯥꯔꯤꯡꯈꯥꯗꯨꯗꯤ ꯄ꯭ꯔꯦꯃꯤꯅ ꯁꯤꯗ ꯂꯩꯔꯦ ꯍꯥꯏꯗꯅ ꯄꯤꯔꯤ꯫ ꯑꯃꯨꯔꯩꯅ "ꯑꯦꯟꯁꯥꯡꯗꯣ ꯃꯨꯊꯠꯂꯣ ꯌꯥꯔꯦ, ꯑꯩꯅ ꯂꯥꯛꯄꯗ ꯆꯥꯛ ꯊꯤꯔꯝꯒꯗꯕꯅꯤ" ꯍꯥꯏꯔꯝꯃꯤ꯫ ꯄ꯭ꯔꯦꯃꯤꯁꯨ "ꯍꯣꯏ ꯏꯃꯥ" ꯍꯥꯏꯔꯒ ꯑꯦꯟꯁꯥꯡꯗꯣ ꯃꯔꯣꯏ ꯊꯥꯛꯂꯒ ꯃꯨꯊꯠꯂꯤ꯫ ꯄ꯭ꯔꯦꯃꯤ ꯆꯥꯛꯇꯣ ꯄꯨꯔꯞ ꯄꯨꯔꯞ ꯊꯤꯔꯤ꯫ ꯃꯥꯅ ꯇꯧꯒꯦ ꯈꯟꯕ ꯊꯕꯛꯇꯣ ꯄꯥꯡꯊꯣꯛꯂꯕꯗ ꯄ꯭ꯔꯦꯃꯤ ꯁꯣꯔ ꯁꯥꯡꯅ ꯍꯣꯟꯗꯣꯛꯏ꯫ ꯇꯨꯡꯗꯅ, "ꯑꯕꯦꯝꯃ, ꯄ꯭ꯔꯦꯃꯤ!" ꯏꯈꯪ ꯈꯪꯅ ꯃꯁꯥꯗꯣ ꯊꯥꯀꯠꯅ, "ꯍꯥꯎ ꯗꯗꯥ, ꯀꯌꯥꯝ ꯀꯨꯏꯔꯒꯦ ꯂꯥꯛꯄ? ꯆꯥꯛ ꯊꯤꯔꯦ, ꯇꯨ ꯆꯥꯔꯣ꯫ ꯏꯃꯥ ꯀꯧꯊꯣꯔꯛꯑꯣ꯫ ꯅꯠꯇꯦ, ꯀꯧꯔꯛꯑꯒꯦ꯫" ꯑꯕꯣꯏꯅ, "ꯀꯧꯔꯨꯔꯅꯨꯗ, ꯂꯥꯛꯑꯅꯤ꯫ ꯑꯩꯅ ꯍꯥꯏꯔꯝꯂꯕꯅꯤ ꯅꯦꯅꯦꯁꯨ꯫" ꯄ꯭ꯔꯦꯃꯤ ꯃꯁꯥꯗꯣ ꯂꯩꯇꯥꯐꯝ ꯈꯪꯗꯦ꯫ ꯃꯥꯅ ꯇꯧꯔꯨꯔꯤꯕ ꯊꯕꯛꯇꯣ ꯈꯪꯈ꯭ꯔꯕ꯭ꯔꯥ ꯍꯥꯏꯅꯁꯨ ꯈꯟꯖꯩ꯫ ꯑꯕꯣꯏ ꯆꯥꯛ ꯆꯥꯅꯕꯅꯤ ꯍꯥꯏꯗꯅ ꯐꯝꯊꯔꯛꯏ꯫ ꯑꯗꯨꯒ, "ꯑꯕꯦꯝꯃ, ꯀꯩꯗꯧꯔꯒꯦ ꯅꯪꯕꯣ? ꯌꯨꯝꯁꯤꯗ ꯂꯩꯕꯁꯤ ꯅꯪ ꯏꯅꯨꯡ ꯅꯨꯡꯉꯥꯏꯇ꯭ꯔꯕ꯭ꯔꯣ?" ꯍꯥꯏꯔꯒ ꯃꯃꯤꯠꯇꯣ ꯐꯠ ꯈꯠꯆꯜꯂꯤ꯫ ꯌꯥꯝꯅ ꯑꯣꯏꯅꯅ ꯐꯥꯒꯤ ꯑꯣꯏꯅ ꯇꯧꯔꯤꯕꯅꯤ꯫ ꯄ꯭ꯔꯦꯃꯤꯅꯁꯨ ꯅꯣꯛꯐꯦꯠ ꯅꯣꯛꯐꯦꯠ ꯇꯧꯔꯒ, "ꯑꯗꯨꯝꯕ ꯀꯩꯁꯨ ꯂꯩꯇꯦꯀꯣ ꯑꯩꯉꯣꯟꯗ, ꯂꯥꯟꯅ ꯈꯟꯕꯤꯅꯨ꯫" ꯋꯥꯒ ꯃꯈꯥ ꯇꯥꯅ ꯉꯥꯡꯕ ꯅꯪꯕ ꯖꯥꯠ ꯅꯠꯇꯦ꯫ ꯑꯃꯨꯔꯩ ꯄ꯭ꯔꯞ ꯄ꯭ꯔꯞ ꯆꯪꯂꯛꯏ ꯁꯑꯣꯝ ꯅꯥꯏꯅ꯫ "ꯌꯥꯔꯦ, ꯆꯥꯛ ꯆꯥꯐꯝꯁꯤꯗꯅꯦ ꯏꯔꯥꯡ ꯁꯥꯒꯠꯂꯛꯑꯅꯨ꯫ ꯆꯥꯛ ꯉꯥꯏꯍꯥꯛꯇ ꯆꯥꯃꯤꯟꯅꯒꯦ ꯏꯆꯥꯒ꯫ ꯃꯥꯡꯗ ꯂꯩꯒꯅꯨ, ꯆꯥꯐꯝ ꯈꯪꯗꯦ, ꯇꯨꯡꯗ ꯂꯩꯌꯨ꯫" ꯄ꯭ꯔꯦꯃꯤꯁꯨ ꯁꯠ ꯁꯠ ꯇꯧꯏ ꯃꯅꯦꯝꯅ ꯍꯥꯏꯔꯤꯕꯗꯨ꯫ ꯑꯕꯣꯏꯅ ꯆꯥꯛ ꯆꯥꯅ ꯆꯥꯅ ꯃꯃꯥꯗ ꯋꯥ ꯍꯧꯗꯣꯔꯛꯂꯤ꯫ "ꯏꯃꯥ, ꯑꯩ ꯊꯕꯛ ꯃꯐꯝ ꯆꯠꯇꯕ ꯌꯥꯗ꯭ꯔꯤ꯫ ꯈꯨꯂꯦꯟ ꯊꯣꯡ ꯁꯥꯕꯗꯣ ꯂꯣꯏꯁꯤꯟꯕ ꯅꯥꯏꯗ꯭ꯔꯤ꯫" ꯑꯃꯨꯔꯩꯅ, "ꯀꯔꯤ ꯈꯨꯂꯦꯟ ꯈꯨꯟꯒꯤ ꯊꯣꯡ ꯍꯥꯏꯕ?" ꯑꯕꯣꯏꯁꯨ, "ꯍꯣꯏ ꯏꯃꯥ, ꯃꯐꯝꯗꯨꯗ ꯊꯥ ꯑꯃꯒꯨꯝꯕ ꯂꯩꯔꯒ ꯂꯣꯏꯁꯤꯟꯅꯕ ꯍꯣꯠꯅꯔꯒꯦꯗꯅ ꯍꯥꯏꯅꯔꯤ꯫ ꯑꯩ ꯆꯥꯛ ꯇꯣꯛꯂꯒꯅꯦ ꯉꯥꯏꯍꯥꯛ ꯂꯩꯔꯒ ꯆꯠꯄ ꯇꯥꯔꯦ꯫" ꯑꯃꯨꯔꯩꯅ, "ꯏꯕꯨꯡꯉꯣ, ꯌꯨꯝꯁꯤꯗ ꯑꯋꯥꯠꯄ ꯑꯃꯠꯇ ꯂꯩꯇꯅ ꯅꯄꯥꯅ ꯊꯅꯝꯃꯤ ꯅꯪꯒꯤꯗꯃꯛ꯫ ꯅꯪꯅ ꯊꯕꯛ ꯁꯨꯕꯅꯦꯅ ꯅꯨꯡꯁꯥ ꯃꯔꯛꯁꯤꯗ ꯆꯠꯂꯤꯕꯁꯦ ꯏꯃꯥ ꯅꯨꯡꯉꯥꯏꯇꯦꯀꯣ꯫" ꯑꯕꯣꯏ ꯈꯨꯝꯂꯛꯇꯦ, ꯆꯥꯛꯇꯣ ꯑꯗꯨꯝ ꯆꯥꯔꯤ꯫ ꯄ꯭ꯔꯦꯃꯤ ꯃꯄꯨꯛꯅꯤꯡꯗ ꯈꯜꯂꯤ, "ꯑꯩꯈꯣꯏꯁꯤꯅ ꯍꯧꯗꯣꯡ ꯑꯣꯏꯅ ꯎꯔꯕ꯭ꯔꯥ ꯀꯩꯅꯣ? ꯉꯥꯏꯍꯥꯛ ꯂꯩꯔꯒ ꯍꯤꯡꯈꯣꯜ ꯅꯥꯄꯤ ꯍꯧꯔꯦꯅ ꯍꯤꯡꯆꯥꯕꯤꯗꯧꯅ ꯄꯣꯔꯣꯛ ꯁꯣꯟꯕꯒꯨꯝ ꯁꯣꯜꯂꯛꯑꯅꯤ꯫" ꯑꯃꯨꯔꯩ ꯃꯆꯥꯅ ꯃꯈꯥ ꯇꯥꯔꯛꯇꯕꯗꯨꯗ ꯍꯥꯏꯔꯛꯂꯤ, "ꯆꯠꯂꯕꯁꯨ ꯆꯦꯛꯁꯤꯟꯅ ꯂꯩꯒꯗꯕꯅꯤ꯫ ꯃꯐꯝꯗꯣ ꯂꯥꯏ ꯇꯤꯟ ꯌꯥꯝꯅ ꯀꯟꯕ ꯃꯐꯝꯅꯤ꯫ ꯆꯠꯂꯝꯗꯥꯏꯗ ꯏꯃꯥꯕꯨ ꯀꯧꯔꯝꯃꯨꯀꯣ꯫" ꯑꯕꯣꯏꯅ, "ꯍꯣꯏ ꯏꯃꯥ, ꯀꯔꯤꯁꯨ ꯈꯟꯖꯤꯟꯒꯅꯨꯗ, ꯅꯨꯡꯉꯥꯏꯅ ꯂꯩꯊꯣꯛꯎ꯫ ꯑꯩ ꯂꯣꯏꯔꯦ, ꯍꯧꯒꯠꯂꯒꯦꯀꯣ ꯏꯃꯥ" ꯍꯥꯏꯔꯒ ꯍꯧꯒꯠꯈ꯭ꯔꯦ꯫ ꯑꯃꯨꯔꯩꯅ, "ꯍꯣꯏ, ꯍꯣꯏ, ꯑꯩꯁꯨ ꯂꯣꯏꯔꯕꯅꯤ" ꯍꯥꯏꯔꯒ ꯃꯥꯒꯤ ꯆꯒꯨꯝ ꯇꯥꯔꯤꯕꯗꯨ ꯈꯨꯟꯒꯠꯇꯨꯅ ꯄꯨꯈꯝꯗꯨꯗ ꯍꯥꯞꯆꯤꯟ ꯍꯥꯞꯆꯤꯟꯅ ꯂꯧꯔꯛꯂꯤ꯫ "ꯀꯩꯗꯧꯕꯤꯔꯤꯒꯦ ꯆꯥꯛ ꯆꯥꯔꯝꯗꯥꯏꯁꯤꯗ ꯍꯨꯏ ꯍꯧꯗꯣꯡ ꯀꯧꯅꯕꯗꯧꯅ ꯀꯧꯅꯔꯤꯁꯤꯕꯣ?" ꯍꯥꯏꯔꯒ ꯍꯧꯒꯠꯂꯛꯂꯒ ꯃꯃꯥꯏꯗ ꯂꯣꯏꯊꯣꯔꯛꯄꯅꯤ꯫ ꯄ꯭ꯔꯦꯃꯤꯅ, "ꯏꯃꯥ, ꯀꯟꯅ ꯂꯥꯎꯗ꯭ꯔꯁꯨ ꯑꯩꯈꯣꯏ ꯅꯥ ꯄꯪꯗꯤꯌꯦ꯫ ꯏꯃꯥꯅ ꯅꯍꯥꯟ ꯃꯈꯩ ꯄꯤꯖꯔꯤꯁꯤꯗꯤ ꯂꯨꯈꯥꯛ ꯑꯣꯏꯔꯦ꯫ ꯑꯩꯗꯤ ꯉꯁꯤꯇꯕꯨ ꯈꯪꯉꯤꯅꯦ꯫ ꯏꯃꯥꯗꯤ ꯑꯩꯈꯣꯏꯗ ꯍꯨꯏ ꯍꯧꯗꯣꯡꯒꯨꯝ ꯂꯥꯎꯕꯒꯨꯝꯅ ꯂꯥꯎꯉꯝꯃꯤꯁꯤꯗꯤ ꯂꯨꯈꯥꯛ ꯄꯤꯖꯕꯒꯤ ꯑꯣꯏꯔꯦꯀꯣ?" ꯍꯥꯏꯔꯒ ꯑꯃꯨꯔꯩꯅ ꯆꯥꯔꯝꯕ ꯆꯥꯛ ꯄꯨꯈꯝꯗꯨ ꯈꯨꯠ ꯍꯥꯝꯅꯕ ꯊꯝꯂꯤꯕ ꯀꯣꯝꯄꯥꯛꯇꯨꯗ ꯖꯔ ꯖꯔ ꯍꯩꯖꯤꯜꯂꯤ꯫ ꯉꯁꯥꯏ ꯃꯈꯩ ꯊꯣꯡꯖꯤꯜ ꯄꯥꯜꯗ ꯂꯦꯞꯂꯝꯕ ꯊꯕꯥꯗꯤ ꯃꯀꯣꯛ ꯄꯥꯏꯔꯤ꯫ "ꯏꯁ, ꯂꯣꯏꯔꯦꯗꯅ, ꯃꯥꯡꯉꯦꯗꯅ ꯏꯕꯦꯝꯃ ꯅꯪꯁꯦ, ꯄꯪꯈ꯭ꯔꯦꯗꯀꯣ" ꯍꯥꯏꯗꯅ ꯈꯟꯖꯩ꯫ ꯑꯃꯨꯔꯩꯗꯤ ꯊꯕꯥꯛ ꯄꯥꯏꯔꯤ꯫ "ꯍꯔꯦ ꯍꯔꯦ, ꯀꯌꯥꯗ ꯉꯝꯃꯤꯕ? ꯅꯪ ꯈꯪꯉꯣꯏꯗ꯭ꯔꯗꯣ?" ꯍꯥꯏꯔꯒ ꯃꯐꯤ ꯀꯜꯂꯝꯂꯒ ꯊꯣꯛꯈ꯭ꯔꯦ꯫ ꯊꯕꯥ ꯆꯪꯁꯤꯜꯂꯛꯂꯒ, "ꯏꯕꯦꯝꯃ ꯅꯪꯁꯦ ꯑꯣꯟꯊꯣꯛꯅ ꯋꯥꯈꯜ ꯇꯥꯗꯦꯗꯀꯣ" ꯍꯥꯏꯔꯒ ꯃꯄꯤ ꯇꯥꯔꯤ꯫ ꯄ꯭ꯔꯦꯃꯤꯅ, "ꯀꯥꯟꯅꯗꯦ ꯅꯦꯅꯦ, ꯀꯞꯀꯅꯨ, ꯊꯧꯅꯥ ꯂꯩꯁꯤ꯫ ꯑꯩ ꯑꯀꯥꯏꯕ ꯀꯩꯁꯨ ꯇꯧꯗꯦ꯫ ꯍꯧꯖꯤꯛꯀꯤꯗꯣ ꯑꯩꯅ ꯂꯥꯟꯕ ꯑꯣꯏꯔꯗꯤ ꯑꯩꯕꯨ ꯂꯦꯝꯅ ꯇꯣꯛꯈꯤꯗ꯭ꯔꯣ? ꯃꯥꯅ ꯁꯥꯎꯖꯤꯟꯅꯔꯒ ꯊꯣꯛꯈ꯭ꯔꯤꯗꯨꯗꯤ꯫ ꯆꯥꯛꯇꯣ ꯆꯥꯁꯤ ꯅꯦꯅꯦ" ꯍꯥꯏꯔꯒ ꯃꯈꯣꯏ ꯑꯅꯤ ꯆꯥꯛ ꯊꯤꯔꯒ ꯆꯥꯃꯤꯟꯅꯔꯤ꯫ ꯊꯕꯥꯗꯤ ꯆꯥꯛꯀꯗꯣ ꯌꯣꯠꯄ ꯑꯃꯠꯇ ꯌꯥꯗ꯭ꯔꯕꯅꯤ꯫ ꯄꯥꯈꯠꯄꯅ ꯃꯁꯥꯗꯨ ꯆꯦꯡ ꯈꯩꯕꯒꯨꯝ ꯅꯤꯛꯂꯤꯕꯅꯤ꯫ ꯄ꯭ꯔꯦꯃꯤꯗꯤ ꯋꯥꯈꯜ ꯅꯨꯡꯉꯥꯏꯅ ꯆꯥꯛꯇꯣ ꯆꯥꯔꯤ꯫ ꯆꯥꯛ ꯇꯣꯛꯂꯕ ꯊꯕꯛ ꯏꯪꯈꯥꯡ ꯂꯣꯏꯁꯤꯟꯃꯤꯟꯅꯔꯕ ꯃꯇꯨꯡ, ꯄ꯭ꯔꯦꯃꯤꯁꯨ ꯃꯥꯒꯤ ꯅꯤꯄꯥꯅ ꯆꯠꯀꯗꯧꯔꯤꯕꯗꯨꯒꯤ ꯀꯔꯤ ꯀꯔꯤꯅꯣ ꯂꯣꯏꯁꯤꯜꯂꯤ꯫ ꯊꯕꯥꯁꯨ ꯃꯥꯒꯤ ꯀꯥꯗ ꯐꯝꯗꯨꯅ ꯋꯥꯈꯜ ꯋꯥꯅ ꯍꯧꯈꯤꯕ ꯅꯤꯡꯁꯤꯡꯗꯨꯅ ꯂꯩ꯫ ꯃꯃꯤꯠꯇꯒꯤ ꯃꯄꯤꯁꯨ ꯇꯥꯕ ꯂꯦꯞꯇꯦ꯫ ꯃꯅꯝꯃ ꯑꯃꯨꯔꯩꯅ ꯃꯃꯥꯕꯨ ꯑꯃꯨꯔꯩ ꯃꯥꯅ ꯇꯧꯕ ꯊꯕꯛꯇ ꯌꯦꯠꯂꯤ ꯍꯥꯏꯗꯅ ꯁꯣꯔ ꯊꯠꯇꯨꯅ ꯍꯥꯠꯈꯤꯕ, ꯃꯗꯨ ꯄꯨꯝꯅꯃꯛ ꯎꯍꯧꯕ ꯊꯕꯥ ꯃꯥꯒꯤ ꯊꯃꯣꯏꯗꯗꯤ ꯉꯁꯤꯁꯨ ꯑꯀꯤꯕ ꯄꯥꯈꯠꯄ ꯅꯤꯡꯉꯝꯗꯕꯅ ꯄꯤꯛ ꯊꯜꯂꯤꯕꯅꯤ꯫ ꯁꯣꯝꯗꯅ ꯑꯃꯨꯔꯩꯗꯣ ꯌꯥꯝ ꯁꯥꯎꯔꯤ꯫ "ꯈꯪꯅꯤ ꯃꯁꯤꯒꯤ ꯑꯉꯥꯡ ꯉꯥꯈꯥꯁꯦ, ꯏꯆꯥ ꯂꯩꯇ꯭ꯔꯤꯀꯥꯟꯗ ꯇꯥꯟꯊꯣꯛꯈꯤꯒꯦ, ꯂꯩꯕ ꯉꯝꯕ꯭ꯔꯥ ꯌꯦꯡꯒꯦ" ꯍꯥꯏꯔꯒ ꯀꯅꯥꯗꯅꯣ ꯈꯪꯗꯅ "ꯑꯩ ꯁꯨꯊꯣꯏ, ꯁꯨꯊꯣꯏ" ꯍꯥꯏꯗꯅ ꯀꯧꯔꯛꯂꯤ꯫ ꯑꯃꯨꯔꯩꯒꯤ ꯀꯥꯡꯈ ꯃꯈꯥꯗꯒꯤ ꯑꯃꯨꯔꯩꯒꯤ ꯌꯥꯟꯊꯗꯨꯅ ꯂꯩꯔꯤꯕ ꯃꯈꯣꯡꯗꯨꯗ ꯇꯥꯞ ꯂꯥꯎꯅ ꯄꯥꯏꯔꯗꯨꯅ "ꯑꯩ ꯁꯤꯗ ꯂꯩꯌꯦ" ꯍꯥꯏꯔꯒ ꯁꯟ ꯁꯥꯔꯒ ꯊꯣꯛꯂꯛꯂꯤ꯫ ꯑꯃꯨꯔꯩꯅ ꯅꯣꯛ ꯅꯣꯛꯇꯅ, "ꯃꯤ ꯈꯪꯍꯟꯕ ꯌꯥꯝ ꯍꯩꯔꯦꯗ꯫" ꯑꯉꯥꯡ ꯃꯆꯥ ꯄꯨꯝꯕꯗꯨꯅ "ꯍꯣꯏ" ꯍꯥꯏꯔꯒ ꯃꯑꯣꯡ ꯃꯔꯤꯜ ꯇꯥꯗꯅ ꯅꯣꯛꯂꯛꯂꯤ꯫ ꯑꯃꯨꯔꯩꯅ, "ꯁꯦ, ꯑꯩꯒꯤ ꯀꯣꯛꯁꯦ ꯃꯔꯛꯎ, ꯍꯤꯀꯨ ꯌꯦꯡꯂꯒꯅꯦ ꯐꯥꯔꯛꯎ, ꯑꯗꯨꯒ ꯆꯥꯊꯣꯛꯎꯀꯣ꯫ ꯑꯦꯟꯁꯥꯡ ꯑꯍꯥꯎꯕ ꯆꯥꯔꯨꯕꯒꯤ ꯏꯁꯥꯁꯦ ꯃꯣꯠꯊꯔꯛꯏ꯫ ꯉꯥꯏꯍꯥꯛꯇ ꯎꯏꯒꯦ, ꯍꯣꯔꯦꯟꯗꯤ ꯉꯥꯍꯤꯡ ꯄꯤꯖꯒꯗꯣꯏꯅꯤ꯫ ꯑꯉꯥꯡꯗꯣ ꯍꯔꯥꯎꯔꯤ꯫ ꯍꯔꯥꯎꯔꯤꯉꯩꯗꯨꯅ ꯇꯧꯔꯤꯕꯗꯨ ꯃꯑꯣꯡꯗꯣ ꯑꯇꯣꯞꯄ ꯃꯤ ꯑꯃꯒ ꯎꯔꯕꯗꯤ ꯋꯥꯟꯊꯒꯗꯕ ꯃꯑꯣꯡꯅꯤ꯫ ꯀꯥ ꯊꯪꯅꯅ ꯂꯩꯔꯤꯕ ꯊꯕꯥꯗꯤ ꯇꯥꯕ ꯉꯝꯗ꯭ꯔꯗꯨꯅ ꯅꯥꯀꯣꯡ ꯃꯦꯟꯗꯨꯅ ꯈꯥꯡꯂꯤꯕꯅꯤ꯫ ꯀꯤꯕꯅꯁꯨ ꯂꯩꯐꯝ ꯈꯪꯕ ꯅꯠꯇꯦ꯫ ꯑꯁꯣꯝꯗꯅ ꯑꯕꯣꯏꯒ ꯄ꯭ꯔꯦꯃꯤꯒꯗꯣ ꯍꯔꯥꯎ ꯍꯔꯥꯎ ꯀꯔꯤ ꯋꯥꯠꯂꯤ ꯍꯥꯏꯗꯅ ꯋꯥꯔꯤ ꯑꯇꯩ ꯑꯇꯩꯁꯨ ꯁꯥꯟꯅꯗꯨꯅ ꯂꯩꯔꯤ꯫ ꯑꯕꯣꯏꯅ ꯄ꯭ꯔꯦꯃꯤ ꯃꯃꯥꯏꯗ ꯇꯞꯅ ꯃꯈꯨꯠꯇꯨꯅ ꯅꯥꯜꯂꯛꯏ꯫ ꯄ꯭ꯔꯦꯃꯤ ꯃꯃꯤꯠꯇꯨꯅ ꯃꯥꯒꯤ ꯅꯨꯄꯥꯗ ꯌꯦꯡꯂꯒ, "ꯀꯩꯗꯧꯔꯒꯦ ꯗꯗꯥ?" ꯑꯕꯣꯏ ꯉꯥꯏꯍꯥꯛ ꯇꯨꯃꯤꯟꯅ ꯂꯩ꯫ ꯉꯁꯥꯏ ꯄ꯭ꯔꯦꯃꯤꯅ ꯒꯨꯂꯤ ꯍꯥꯞꯈꯤꯕ, ꯃꯃꯥꯗ ꯈꯨꯝꯈꯤꯕ ꯈꯣꯟ ꯂꯣꯏꯅ ꯇꯥꯍꯧ ꯎꯍꯧꯏ ꯃꯥꯁꯨ꯫ ꯃꯃꯥꯅ ꯇꯧꯔꯤꯕ ꯄꯨꯝꯕ ꯈꯪꯏ꯫ ꯋꯥ ꯂꯣꯠꯁꯤꯟꯗꯨꯅ ꯂꯩꯅꯔꯤꯕꯅꯤ꯫ ꯃꯥꯅ ꯀꯔꯤꯒꯨꯝꯕ ꯋꯥꯗꯨꯗ ꯌꯥꯎꯁꯤꯜꯂꯨꯕꯗ ꯃꯃꯥꯒꯤ ꯆꯨꯝꯐꯝ ꯂꯩꯇꯕꯅ ꯀꯔꯤꯁꯨ ꯍꯥꯏꯗꯕꯅꯤ꯫ ꯃꯥꯒꯤ ꯅꯨꯄꯤꯕꯨ ꯊꯦꯝ ꯊꯦꯝꯗꯨꯅ ꯌꯨꯝꯁꯤꯗꯒꯤ ꯆꯠꯇꯅꯕ ꯃꯥꯒꯤ ꯃꯤꯅꯨꯡꯁꯤꯅ ꯌꯣꯝꯁꯤꯟꯗꯨꯅ ꯊꯝꯂꯤꯕꯅꯤ꯫ ꯄ꯭ꯔꯦꯃꯤꯅ, "ꯗꯗꯥ, ꯗꯗꯥ꯫" ꯑꯕꯣꯏꯅ, "ꯉꯥꯏꯍꯥꯛ ꯌꯦꯡꯕꯅꯤ, ꯅꯨꯡꯁꯤꯃꯟꯗꯅ ꯅꯃꯥꯏ ꯃꯆꯥꯁꯤ꯫" ꯄ꯭ꯔꯦꯃꯤꯅ, "ꯌꯥꯔꯦꯁꯦ, ꯏꯃꯥ ꯀꯧꯔꯛꯑꯒꯦ꯫ ꯏꯃꯥꯒꯁꯨ ꯉꯥꯏꯍꯥꯛ ꯋꯥꯔꯤ ꯁꯥꯔꯣ꯫ ꯏꯃꯥꯅ ꯃꯆꯥ ꯅꯥꯏꯇꯣꯝ ꯁꯥꯠꯄꯁꯦ ꯌꯥꯝ ꯅꯨꯡꯁꯤꯖꯕꯅꯤꯀꯣ," ꯍꯥꯏꯔꯒ ꯂꯛꯅꯔꯝꯃꯤ꯫ ꯑꯕꯣꯏꯁꯨ ꯅꯣꯛꯐꯦꯠ ꯇꯧꯗꯨꯅ, "ꯍꯣꯏ, ꯍꯣꯏ, ꯀꯧꯔꯛꯑꯣ꯫" ꯄ꯭ꯔꯦꯃꯤꯅ ꯃꯃꯥꯕꯨ ꯀꯧꯒꯦ ꯍꯥꯏꯗꯅ ꯌꯨꯝꯒꯤ ꯃꯊꯛꯇ ꯀꯥꯔꯛꯄꯅꯤ꯫ ꯃꯥꯅ ꯁꯨꯝ ꯁꯨꯝ ꯀꯥꯔꯛꯄꯗ ꯃꯅꯤꯡꯗ ꯀꯅꯥꯒꯨꯝꯕ ꯑꯃ ꯏꯟꯅꯔꯛꯂꯤ꯫ ꯄ꯭ꯔꯦꯃꯤꯁꯨ ꯃꯁꯥꯗ ꯐꯥꯎꯔꯤꯕꯅꯤ, ꯑꯗꯨꯕꯨ ꯉꯁꯤꯗꯤ ꯑꯀꯤꯕ ꯄꯨꯝꯕ ꯂꯣꯠꯁꯤꯟꯈ꯭ꯔꯦ꯫ ꯃꯃꯥꯒꯤ ꯀꯥꯒꯤ ꯊꯣꯡꯗꯨ ꯊꯤꯟꯒꯦ ꯇꯧꯔꯨꯕꯅꯤ꯫ ꯊꯣꯡꯗꯨ ꯃꯌꯥ ꯀꯥꯔꯒ ꯂꯩꯔꯝꯕꯗꯨꯗ ꯆꯪꯂꯒꯦꯗꯅ ꯈꯜꯂꯤ꯫ ꯉꯁꯤꯒ ꯊꯥꯔꯒ ꯃꯅꯤꯡꯒꯤ ꯀꯥ ꯆꯪꯕꯁꯤ ꯑꯅꯤꯔꯛ ꯁꯨꯕꯅꯤ ꯄ꯭ꯔꯦꯃꯤꯒꯤꯗꯤ꯫ ꯑꯗꯨꯅ ꯃꯁꯥꯗꯨꯁꯨ ꯏꯍꯩ ꯍꯩꯅꯖꯗꯦ꯫ ꯑꯃꯨꯔꯩꯅ ꯃꯥꯒꯤ ꯀꯥꯁꯤ ꯀꯅꯥꯝꯇꯅ ꯆꯪꯍꯟꯗꯦ, ꯁꯣ ꯂꯣꯜꯂꯒ ꯊꯝꯕꯅꯦꯗꯅ ꯍꯥꯏꯈꯤꯕꯅꯤ꯫ ꯄ꯭ꯔꯦꯃꯤꯅ, "ꯏꯃꯥ, ꯏꯃꯥ" ꯍꯥꯏꯗꯨꯅ ꯀꯧꯔꯛꯏ꯫ ꯑꯃꯨꯔꯩꯗꯤ ꯃꯁꯥꯗꯨ ꯒ꯭ꯌꯥꯟ ꯃꯦꯟ ꯇꯥꯗꯅ ꯇꯨꯝꯊꯈ꯭ꯔꯕꯅꯤ꯫ ꯄ꯭ꯔꯦꯃꯤ ꯃꯅꯦꯝꯅ ꯈꯨꯝꯂꯛꯇꯕꯗꯨꯗ ꯁꯣꯏꯗꯅ ꯇꯨꯝꯊꯔꯝꯃꯅꯤ ꯍꯥꯏꯗꯅꯗꯤ ꯈꯜꯂꯤ꯫ ꯑꯗꯨꯝꯅ ꯈꯜꯂꯤꯉꯩ ꯇꯨꯡꯗꯒꯤ ꯃꯁꯥ ꯈꯪꯏꯟ ꯏꯜꯂꯛꯏ꯫ ꯄ꯭ꯔꯦꯃꯤ ꯁ꯭ꯋꯥꯏ ꯂꯥꯎꯏ꯫ ꯏꯈꯪ ꯈꯪꯅ "ꯏꯃꯥ" ꯍꯥꯏꯅꯁꯨ ꯂꯥꯎꯊꯣꯛꯂꯨꯔꯦ꯫ ꯄ꯭ꯔꯦꯃꯤꯅ ꯃꯅꯦꯝꯕꯨ ꯀꯧꯈꯤꯕꯗꯨ ꯊꯕꯥꯁꯨ ꯇꯥꯍꯧꯕꯅꯤ꯫ "ꯏꯃꯥ" ꯍꯥꯏꯗꯨꯅ ꯂꯥꯎꯈꯤꯕꯗꯨ ꯇꯥꯍꯧꯔꯦ꯫ ꯊꯕꯥ ꯄꯥꯈꯠꯅ ꯆꯦꯟꯊꯣꯔꯛꯏ꯫ ꯄ꯭ꯔꯦꯃꯤ ꯇꯨꯁꯟꯗꯨꯅ ꯃꯈꯥꯗ ꯇꯥꯗꯨꯅ ꯂꯩꯔꯤꯕꯗꯨ ꯅꯥꯕꯒ ꯈꯪꯕ ꯅꯠꯇꯦ꯫ ꯑꯀꯣꯏꯕꯗꯨꯗ ꯌꯦꯡꯗꯨꯅ ꯂꯩ꯫ ꯊꯕꯥꯅ ꯆꯦꯟꯁꯤꯜꯂꯛꯇꯨꯅ, "ꯄ꯭ꯔꯦꯃꯤꯌꯥ, ꯄ꯭ꯔꯦꯃꯤꯌꯥ, ꯀꯩꯗꯧꯔꯒꯦ?" ꯍꯥꯏꯗꯨꯅ ꯍꯧꯒꯠꯄꯤ꯫ ꯄ꯭ꯔꯦꯃꯤꯅ, "ꯃꯝꯃꯟꯕꯁꯤꯗ ꯀꯩꯝꯇ ꯎꯗ꯭ꯔꯦꯅꯦ" ꯍꯥꯏꯔꯛꯏ꯫ ꯊꯕꯥꯅ, "ꯅꯪꯗꯤ ꯁꯤꯗ ꯀꯩꯗꯧꯔꯤꯕ? ꯀꯩꯗꯧꯕ ꯆꯪꯂꯤꯅꯣ?" ꯍꯥꯏꯔꯒ ꯃꯅꯝꯃꯒꯤ ꯐꯃꯨꯡ ꯂꯣꯝꯗ ꯌꯦꯡꯉꯛꯏ꯫ ꯄꯔꯗꯥꯔꯗꯨ ꯍꯥꯏꯗꯣꯛꯇꯨꯅ ꯄ꯭ꯔꯦꯃꯤ ꯊꯕꯥ ꯑꯅꯤꯃꯛ ꯃꯃꯤꯠ ꯃꯅꯥ ꯆꯞ ꯌꯨꯡꯅ ꯀꯔꯤꯃꯠꯇ ꯑꯀꯤꯕ ꯈꯪꯕ ꯂꯣꯏꯅ ꯀꯥꯎꯈꯤꯕꯒꯨꯝ ꯌꯦꯡꯂꯒ ꯂꯩ꯫ ꯑꯃꯨꯔꯩ ꯐꯃꯨꯡꯗꯨꯗ ꯏꯁꯤ ꯁꯤꯅ ꯇꯨꯝꯗꯨꯅ ꯂꯩꯔꯤ꯫ ꯃꯥꯒꯤ ꯀꯣꯛꯇꯣꯟꯗ ꯑꯉꯥꯡ ꯃꯆꯥ ꯑꯃꯅ ꯑꯃꯨꯔꯩꯒꯤ ꯃꯀꯣꯛ ꯃꯥꯗꯨꯅ ꯂꯩꯕꯗꯨ ꯎꯔꯤ꯫ ꯑꯗꯨꯝꯅ ꯂꯩꯔꯤꯕ ꯃꯇꯝꯗꯨꯗ ꯑꯃꯨꯔꯩꯒꯤ ꯀꯥꯒꯤ ꯊꯣꯡꯗꯨ ꯀꯅꯥꯅ ꯇꯧꯔꯛꯂꯤꯕꯅꯣ ꯑꯃꯨꯛ ꯂꯣꯟ ꯑꯃꯨꯛ ꯍꯥꯡ ꯇꯧꯕ ꯍꯧꯔꯛꯂꯤ꯫ ꯃꯈꯣꯏ ꯑꯅꯤꯃꯛ ꯇꯨꯡꯂꯣꯝꯗ ꯁꯠ ꯁꯠ ꯌꯦꯡꯂꯤ꯫ ꯀꯅꯥꯁꯨ ꯎꯗꯦ꯫ ꯊꯕꯥꯅ ꯄ꯭ꯔꯦꯃꯤ ꯊꯣꯛꯑꯁꯤ ꯂꯥꯎ ꯍꯥꯏꯔꯒ ꯃꯈꯨꯠꯇꯨ ꯄꯥꯏꯗꯨꯅ ꯆꯤꯡꯏ꯫ ꯄ꯭ꯔꯦꯃꯤ ꯐꯃꯨꯡꯗ ꯂꯩꯔꯤꯕ ꯃꯤꯑꯣꯏ ꯁꯨꯗ꯭ꯔꯕ ꯑꯉꯥꯡꯗꯨ ꯌꯦꯡꯗꯨꯅ ꯂꯩ꯫ ꯑꯉꯥꯡꯗꯨꯅꯁꯨ ꯄ꯭ꯔꯦꯃꯤꯗ ꯃꯨꯟꯅ ꯌꯦꯡꯗꯨꯅ ꯂꯩ꯫ ꯊꯕꯥꯗꯤ ꯀꯤꯕꯅ ꯀꯔꯤꯕꯨ ꯊꯣꯛꯂꯒꯕꯅꯣ ꯈꯟꯕꯗ ꯃꯄꯤ ꯇꯥꯔꯤ꯫ ꯑꯕꯣꯏꯁꯨ ꯄ꯭ꯔꯦꯃꯤ ꯂꯥꯛꯃꯟꯗꯕꯗꯨꯗ ꯀꯔꯤ ꯇꯧꯔꯒꯦ ꯈꯟꯗꯨꯅ ꯃꯃꯥꯒꯤ ꯀꯥ ꯇꯝꯅ ꯂꯥꯛꯂꯤ꯫ ꯑꯕꯣꯏꯅ "ꯏꯃꯥ, ꯏꯃꯥ, ꯑꯕꯦꯝꯃ, ꯑꯕꯦꯝꯃ" ꯍꯥꯏꯗꯨꯅ ꯀꯧꯗꯨꯅ ꯆꯪꯂꯛꯂꯤ꯫ ꯑꯕꯣꯏꯒꯤ ꯈꯣꯟꯖꯦꯜ ꯇꯥꯕꯗ ꯑꯉꯥꯡꯗꯨꯁꯨ ꯀꯥꯡꯈ ꯃꯈꯥꯗ ꯆꯦꯟꯁꯤꯟꯈ꯭ꯔꯦ꯫ ꯄ꯭ꯔꯦꯃꯤꯁꯨ ꯐꯨꯛ ꯍꯧꯒꯠꯂꯛꯏ꯫ ꯊꯕꯥꯁꯨ ꯇꯉꯛ ꯇꯉꯛ ꯌꯦꯡꯗꯨꯅ ꯂꯩ꯫ ꯄ꯭ꯔꯦꯃꯤꯅ, "ꯗꯗꯥ, ꯏꯃꯥꯁꯤ ꯇꯨꯝꯊꯈ꯭ꯔꯕ ꯃꯥꯜꯂꯤ꯫ ꯊꯣꯛꯑꯁꯤ, ꯗꯗꯥ꯫ ꯗꯗꯥ ꯆꯠꯄꯤꯔꯣ꯫ ꯏꯃꯥꯅ ꯍꯧꯒꯠꯂꯛꯄꯒꯅꯦ ꯑꯩ ꯍꯥꯏꯔꯒꯦ ꯏꯃꯥꯗ," ꯍꯥꯏꯅ ꯍꯥꯏꯅ ꯑꯕꯣꯏꯕꯨ ꯄ꯭ꯔꯦꯃꯤꯅ ꯃꯈꯨꯠ ꯁꯝꯗꯨꯅ ꯄꯨꯊꯣꯔꯛꯏ꯫ ꯊꯕꯥꯁꯨ ꯇꯞꯂꯤ ꯇꯞꯂꯤ ꯏꯟꯅꯔꯛꯂꯤ꯫ ꯑꯕꯣꯏ, ꯄ꯭ꯔꯦꯃꯤ, ꯊꯕꯥ ꯃꯥꯡꯒꯣꯜꯗ ꯄꯨꯂꯞ ꯊꯣꯔꯛꯂꯤ꯫ ꯑꯕꯣꯏꯅ, "ꯅꯦꯅꯦ, ꯏꯃꯥꯒ ꯑꯕꯦꯝꯃꯒꯁꯦ ꯐꯖꯅ ꯂꯩꯃꯤꯟꯅꯔꯝꯃꯨꯀꯣ꯫ ꯑꯩ ꯆꯠꯂꯨꯈꯤꯒꯦ꯫ ꯑꯕꯦꯝꯃ, ꯅꯪꯁꯨ ꯏꯃꯥꯒ ꯃꯥꯟꯅꯒꯅꯨꯀꯣ," ꯍꯥꯏꯔꯝꯂꯒ ꯑꯕꯣꯏ ꯃꯥꯒꯤ ꯊꯕꯛ ꯁꯨꯐꯝ ꯇꯝꯅ ꯆꯠꯈ꯭ꯔꯦ꯫ ꯑꯕꯣꯏꯅ ꯊꯣꯡꯒꯥꯜ ꯍꯦꯛ ꯂꯥꯟꯈꯤꯕꯒ ꯄ꯭ꯔꯦꯃꯤ ꯃꯅꯦꯕꯨ ꯃꯈꯨꯠ ꯄꯥꯏꯗꯨꯅ ꯆꯥꯛꯈꯨꯝꯂꯣꯝꯗ ꯄꯨꯁꯤꯜꯂꯛꯏ꯫ "ꯅꯦꯅꯦ, ꯉꯁꯤꯗꯤ ꯋꯥꯔꯤ ꯄꯨꯝꯕ ꯂꯤꯕꯤꯌꯨ꯫ ꯑꯩꯒꯤ ꯆꯤꯡꯅꯔꯤꯕ ꯄꯨꯝꯕ ꯀꯣꯛꯍꯟꯕꯤꯔꯣ꯫ ꯑꯁꯨꯛ ꯆꯥꯎꯈꯠꯂꯕ ꯃꯇꯝꯁꯤꯗ ꯏꯃꯨꯡꯁꯤꯗ ꯇꯧꯔꯤꯕ ꯄꯨꯝꯕꯁꯤꯕꯨ ꯀꯔꯤꯅꯣ?" ꯊꯕꯥ ꯄ꯭ꯔꯦꯃꯤꯒꯤ ꯋꯥꯗꯨ ꯃꯨꯟꯅ ꯇꯥꯔꯝꯕꯅꯤ꯫ ꯃꯤ ꯂꯩꯕꯒꯤ ꯁꯥꯎꯟ ꯐꯪꯂꯛꯄꯗꯨꯗ ꯍꯥꯏꯐꯦꯠ ꯌꯦꯡꯊꯣꯛꯂꯨꯕꯅꯤ꯫ ꯃꯅꯝꯃꯅ ꯆꯥꯛꯈꯨꯝꯒꯤ ꯊꯣꯡꯖꯤꯜꯗꯨꯗ ꯂꯨꯝꯂꯒ ꯇꯥꯔꯤꯕꯗꯨ ꯃꯌꯥ ꯀꯥꯔꯤꯕ ꯊꯣꯡꯗꯨꯗꯒꯤ ꯎꯔꯦ꯫ ꯍꯥꯏꯔꯛꯏ ꯃꯥꯒꯤ ꯄꯥꯎꯈꯨꯝ ꯑꯣꯏꯅ ꯊꯕꯥꯅ, "ꯑꯕꯦꯝꯃ, ꯊꯕꯛ ꯇꯧꯔꯨꯆꯣ꯫ ꯅꯪꯅ ꯃꯄꯥꯜ ꯊꯣꯛꯇꯗꯅ ꯏꯃꯨꯡꯗ ꯁꯨꯝ ꯂꯩꯁꯤꯟꯕꯒꯤ ꯋꯥꯈꯜꯅ ꯄꯪꯈꯟꯗ ꯈꯟꯖꯤꯜꯂꯤ꯫ ꯑꯩꯈꯣꯏ ꯁꯨꯛ ꯀꯨꯏꯅ ꯂꯩꯔꯛꯄꯁꯦ ꯀꯔꯤꯁꯨ ꯇꯧꯗꯦ꯫ ꯅꯨꯡꯊꯤꯜ ꯇꯨꯝꯁꯟꯒꯅꯨ꯫ ꯅꯨꯃꯤꯗꯥꯡ ꯇꯨꯝꯕ ꯌꯥꯅꯕ ꯁꯥꯖꯦꯜ ꯑꯣꯏꯅ ꯀꯔꯤ ꯀꯔꯤꯅꯣ ꯇꯞꯅ ꯇꯞꯅ ꯇꯧꯊꯣꯛꯎꯆꯣ꯫" ꯄ꯭ꯔꯦꯃꯤ ꯏꯉꯛ ꯉꯛꯂꯤ꯫ ꯃꯅꯦꯒꯤ ꯄꯥꯎꯈꯨꯝꯗ ꯃꯅꯦꯗ ꯃꯨꯟꯅ ꯌꯦꯡꯂꯛꯂꯤ꯫ ꯄ꯭ꯔꯦꯃꯤ ꯑꯄꯪꯕꯤ ꯅꯠꯇꯦ, ꯑꯗꯨꯅ ꯃꯍꯥꯛ ꯚꯥꯞ ꯇꯥꯔꯗꯨꯅ ꯍꯥꯏꯔꯛꯏ, "ꯍꯣꯏꯅꯦꯅꯦ, ꯑꯗꯨ ꯑꯣꯏꯔꯗꯤꯅꯦ, ꯑꯩꯈꯣꯏꯁꯨ ꯂꯩꯈꯥꯝ ꯊꯥꯕꯤ ꯁꯥꯟꯅ ꯇꯥꯔꯦ ꯉꯁꯤꯒꯤ ꯅꯨꯃꯤꯠꯇ" ꯍꯥꯏꯔꯒ ꯉꯁꯥꯏ ꯃꯄꯨꯔꯣꯏꯕꯅ ꯉꯥ ꯁꯦꯝꯂꯝꯂꯕ ꯃꯇꯨꯡ ꯃꯈꯣꯏꯒꯤ ꯍꯦꯛ ꯃꯅꯥꯛꯇ ꯂꯩꯕ ꯀꯩꯊꯦꯜ ꯃꯆꯥ ꯆꯠꯇꯨꯅ ꯂꯩꯔꯨꯕ ꯈꯣꯏꯖꯨ ꯂꯩꯈꯥꯝꯗꯨ ꯒ꯭ꯌꯥꯁ ꯎꯄꯨ ꯑꯗꯨꯗꯒꯤ ꯂꯧꯊꯣꯔꯛꯂꯤ꯫ ꯃꯇꯩ ꯃꯅꯥꯎ ꯑꯅꯤꯗꯤ ꯍꯥꯟꯅ ꯄꯥꯎ ꯐꯥꯎꯅꯕꯅ ꯊꯕꯛ ꯃꯐꯝ ꯆꯠꯂꯕ ꯌꯥꯏ ꯍꯥꯏꯅꯈ꯭ꯔꯕꯅꯤ꯫ ꯃꯗꯨꯒꯤ ꯈꯨꯗꯣꯡꯆꯥꯕ ꯂꯧꯗꯨꯅ ꯄ꯭ꯔꯦꯃꯤꯅ ꯉꯔꯥꯡꯗꯒꯤ, "ꯗꯗꯥ, ꯅꯪ ꯂꯩꯇ꯭ꯔꯕꯗꯤ ꯏꯊꯟꯗ ꯀꯤꯖꯩ" ꯍꯥꯏꯕꯗꯒꯤ ꯃꯄꯨꯔꯣꯏꯕꯅ ꯈꯣꯏꯖꯨ ꯂꯩꯈꯥꯝꯗꯨ ꯂꯩꯕꯤꯔꯝꯕꯅꯤ꯫ ꯊꯕꯥꯅ, "ꯏꯁ, ꯀꯔꯥꯏꯗꯒꯤꯅꯣ ꯑꯗꯨꯗꯤ? ꯁꯤꯟꯅꯕ ꯇꯥꯔꯦꯅꯦ ꯑꯕꯦꯝꯃ, ꯑꯗꯨꯗꯗꯤ ꯇꯧꯒꯅꯨ꯫ ꯅꯦꯅꯦꯅ ꯍꯥꯏꯔꯤꯁꯦ ꯏꯃꯧꯒꯤ ꯈꯜꯂꯒ ꯍꯥꯏꯕꯅꯤ꯫" ꯄ꯭ꯔꯦꯃꯤꯅ, "ꯅꯦꯅꯦ, ꯏꯃꯥꯗꯤ ꯍꯧꯒꯠꯂꯛꯂꯔꯣꯏ꯫ ꯃꯥꯒꯤ ꯆꯥꯛꯇ ꯑꯩꯅ ꯒꯨꯂꯤ ꯍꯥꯞꯆꯟꯈ꯭ꯔꯕꯅꯤ꯫ ꯅꯦꯅꯦ, ꯑꯩꯒꯤ ꯃꯇꯦꯡ ꯄꯥꯡꯕꯤꯌꯨ꯫ ꯐꯠꯇꯕꯕꯨ ꯌꯣꯛꯇꯨꯅ ꯊꯝꯒꯨꯝꯁꯤ꯫" ꯊꯕꯥꯁꯨ ꯃꯁꯥꯗ ꯊꯧꯅꯥ ꯑꯃ ꯂꯥꯛꯄꯒꯨꯝ ꯇꯨꯃꯤꯟꯅ ꯉꯥꯏꯍꯥꯛ ꯂꯩ꯫ ꯍꯧꯈ꯭ꯔꯕꯁꯤꯡꯕꯨ ꯅꯤꯡꯁꯤꯡꯗꯨꯅ ꯃꯃꯤꯠꯇꯒꯤ ꯄꯤ ꯇꯥꯔꯛꯂꯤ꯫ ꯄ꯭ꯔꯦꯃꯤꯅ, "ꯅꯦꯅꯦ, ꯀꯞꯄꯒꯤ ꯃꯇꯝ ꯅꯠꯇꯦꯁꯤ" ꯍꯥꯏꯔꯒ ꯈꯣꯏꯖꯨ ꯂꯩꯈꯥꯝꯗꯨ ꯄꯤꯁꯤꯜꯂꯛꯏ꯫ ꯊꯕꯥꯁꯨ ꯇꯥꯞ ꯍꯦꯛꯇ ꯄꯥꯏꯔꯒ ꯈꯣꯏꯖꯨ ꯂꯩꯈꯥꯝꯗꯨ ꯃꯥꯡꯗ ꯊꯝꯗꯨꯅ ꯍꯥꯏꯔꯛꯂꯤ, "ꯈꯣꯏꯖꯨ ꯂꯩꯈꯥꯝ ꯀꯧꯕ ꯏꯃꯥ ꯏꯄꯥ ꯑꯅꯤꯅ ꯅꯆꯥ ꯑꯣꯏꯕ ꯑꯩꯈꯣꯏꯕꯨ ꯑꯀꯤ ꯇꯨꯖꯨꯡꯕꯁꯤꯗꯒꯤ ꯀꯟꯕꯤꯔꯣ꯫ ꯉꯁꯤꯗꯒꯤ ꯌꯨꯝꯁꯤꯗ ꯂꯩꯔꯤꯕ ꯐꯠꯇ꯭ꯔꯕ ꯇꯤꯟꯃꯨ ꯂꯥꯏꯃꯨꯁꯤꯡꯕꯨ ꯏꯄꯥ ꯏꯃꯥ ꯑꯅꯤꯅ ꯇꯥꯟꯊꯣꯛꯄꯤꯌꯨꯀꯣ" ꯍꯥꯏꯗꯅ ꯂꯥꯏꯕꯛ ꯀꯠꯇꯨꯅ ꯃꯩ ꯁꯨꯕ ꯍꯧꯈ꯭ꯔꯦ꯫ ꯀꯥꯁꯤꯡ ꯑꯗꯨ ꯄ꯭ꯔꯦꯃꯤꯅ ꯆꯦꯟ ꯆꯦꯟꯗꯨꯅ ꯊꯣꯡꯅꯥꯎꯁꯤꯡ ꯑꯗꯨ ꯂꯣꯟꯁꯤꯟꯗꯨꯅ ꯃꯩꯈꯨꯁꯤꯡ ꯑꯗꯨ ꯌꯨꯝꯗꯨꯗ ꯑꯣꯝꯈꯠꯍꯟꯗꯨꯅ ꯊꯕꯥꯒ ꯂꯣꯏꯅꯅ ꯀꯔꯤ ꯇꯧꯔꯛꯄ ꯍꯥꯏꯗꯅ ꯃꯥꯡꯒꯣꯜꯗꯨꯗ ꯇꯨꯃꯤꯟ ꯇꯨꯃꯤꯟ ꯂꯩꯔꯝꯃꯤ꯫ ꯉꯥꯏꯍꯥꯛ ꯂꯩꯔꯕ ꯃꯇꯨꯡ ꯏꯃꯨꯡꯗꯨꯗꯒꯤ "ꯏꯃꯥ, ꯏꯃꯥ, ꯑꯕꯣꯛ, ꯑꯕꯣꯛ, ꯑꯩꯈꯣꯏꯕꯨ ꯀꯟꯕꯤꯌꯨ" ꯍꯥꯏꯔꯒ ꯑꯀꯤꯕ ꯈꯣꯟꯖꯦꯜꯅ ꯅꯤꯟꯕ ꯍꯥꯏꯕꯗꯨ ꯑꯣꯏꯔꯝꯃꯤ꯫ ꯌꯨꯝꯒꯤ ꯃꯊꯛꯀꯤ ꯁ꯭ꯇꯤꯌꯥꯔ ꯀꯥꯗ ꯇꯪ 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 ꯍꯥꯏꯗꯨꯅ ꯆꯦꯟꯕꯒꯤ ꯃꯈꯣꯜꯅ ꯀꯥꯏꯊꯔꯛꯄꯒꯨꯝ ꯇꯧꯔꯛꯂꯕꯅꯤ꯫ ꯑꯗꯨꯛ ꯂꯥꯡꯂꯤꯕ ꯀꯤꯔꯕ ꯃꯈꯣꯜ ꯃꯌꯥꯝꯗꯨ ꯑꯃꯨꯔꯩ ꯃꯥꯗꯤ ꯇꯥꯗ꯭ꯔꯕ ꯀꯔꯤꯅꯣ, ꯃꯈꯣꯜ ꯃꯋꯥꯒ ꯑꯃꯗ ꯇꯥꯗꯦ꯫ ꯉꯁꯥꯏꯈꯩ ꯃꯈꯣꯏꯅ ꯋꯥꯔꯤ ꯁꯥꯕꯗ ꯊꯣꯡꯖꯤꯜ ꯃꯔꯨꯝꯗ ꯎꯕ ꯃꯥꯟꯈꯤꯕꯗꯨꯗꯤ ꯑꯃꯨꯔꯩ ꯑꯣꯏꯔꯝꯗ꯭ꯔꯦ꯫ ꯐꯠꯇꯕ ꯇꯤꯟꯃꯨ ꯂꯥꯏꯔꯨ ꯑꯣꯏꯔꯝꯕ ꯖꯥꯠꯅꯤ꯫ ꯊꯕꯥꯅ, "ꯄ꯭ꯔꯦꯃꯤꯌꯥ, ꯅꯪꯅ ꯉꯁꯥꯏ ꯆꯥꯛꯇ ꯒꯨꯂꯤ ꯍꯥꯞꯄꯤꯗꯨ ꯀꯔꯤ ꯒꯨꯂꯤꯅꯣ?" ꯄ꯭ꯔꯦꯃꯤꯅ, "ꯇꯨꯝꯅꯕꯅꯤꯅꯦ꯫" ꯊꯕꯥꯅ, "ꯑꯗꯨꯗꯤ ꯍꯧꯖꯤꯛ ꯋꯥꯏꯗ ꯅꯪꯒ ꯑꯩꯒ ꯆꯥꯛꯈꯨꯝꯗ ꯂꯩꯔꯤꯉꯩ ꯊꯣꯡꯖꯤꯜꯗ ꯂꯨꯝꯗꯨꯅ ꯌꯦꯡꯂꯤꯕꯗꯨꯅ ꯀꯅꯥ?" ꯍꯥꯏꯔꯒ ꯑꯀꯤꯕ ꯐꯥꯎꯔꯛꯏ꯫ ꯄ꯭ꯔꯦꯃꯤꯅ, "ꯅꯦꯅꯦ, ꯏꯃꯨꯡꯁꯤꯗ ꯁꯛꯂꯣꯟ ꯍꯣꯡꯗꯨꯅ ꯑꯩꯈꯣꯏꯕꯨ ꯀꯤꯍꯜꯂꯤꯕ ꯁꯛꯂꯣꯟ ꯀꯌꯥ ꯂꯧꯗꯨꯅ ꯂꯩꯔꯤꯕꯁꯦ ꯀꯅꯥꯅꯣ ꯍꯥꯏꯕ ꯑꯩꯁꯨ ꯆꯞ ꯆꯥꯅ ꯈꯪꯗ꯭ꯔꯤ꯫ ꯏꯅꯦꯅ ꯈꯪꯂꯝꯗ꯭ꯔꯤꯕꯁꯦ ꯑꯩ ꯉꯛꯇꯕ ꯉꯝꯗꯦ꯫" ꯊꯕꯥꯁꯨ ꯑꯍꯦꯟꯕ ꯀꯌꯥꯗꯤ ꯈꯪꯗꯕꯅꯤ꯫ ꯃꯥꯒꯤ ꯃꯃꯧꯁꯤꯗ ꯀꯔꯤꯕꯨ ꯇꯝꯂꯨꯅꯤ? ꯑꯈꯪꯕꯗꯨꯗꯤ ꯍꯥꯏꯅꯤꯡꯗꯕꯅꯤ꯫ ꯑꯁꯨꯝ ꯂꯩꯔꯤꯉꯩ ꯃꯃꯥꯡ ꯊꯣꯡꯗꯨ ꯁꯕꯥꯛ ꯐꯥꯛꯂꯛꯂꯤ, ꯁꯥꯐꯨ ꯑꯃꯒ ꯂꯣꯏꯅꯅ꯫ ꯃꯈꯣꯏ ꯑꯅꯤꯃꯛ ꯈꯪꯄ꯭ꯔꯦꯛ ꯈꯪꯏ꯫ ꯇꯟꯖꯥꯗꯨꯗ ꯌꯦꯅꯈꯥꯗꯨꯗ "ꯏꯃꯥ, ꯏꯃꯥ, ꯏꯕꯣꯛ, ꯏꯕꯣꯛ" ꯍꯥꯏꯗꯅ ꯌꯥꯝꯅ ꯀꯤꯕ ꯈꯣꯟꯖꯦꯜꯗ ꯀꯞꯈꯠꯂꯛꯂꯤ꯫ ꯄ꯭ꯔꯦꯃꯤꯒ ꯊꯕꯥꯒꯗꯤ ꯀꯔꯤꯅꯣ ꯍꯥꯏꯗꯅ ꯏꯃꯨꯡ ꯆꯪꯕꯁꯨ ꯉꯝꯗ, ꯃꯄꯥꯜꯗ ꯂꯩꯕꯁꯨ ꯉꯝꯗ, ꯀꯞꯇꯦꯗ ꯈꯥꯛꯂꯤ꯫ ꯊꯪꯅꯔꯤꯕ ꯌꯨꯝꯂꯣꯟꯅꯔꯤꯕꯁꯤꯡꯗꯤ ꯀꯔꯤꯅꯣ ꯃꯈꯣꯏꯒꯤ ꯏꯃꯨꯡꯁꯤꯗ ꯇꯥꯔꯤꯕ ꯈꯣꯟꯖꯦꯜꯁꯤꯡ ꯑꯁꯤꯅ ꯀꯔꯤꯅꯣ ꯍꯥꯏꯗꯅ ꯋꯥ ꯀꯟꯅ ꯀꯟꯅ ꯉꯥꯡꯅꯕ ꯍꯧꯔꯛꯂꯤ꯫ ꯒꯦꯠꯇ ꯑꯍꯜ ꯑꯣꯏꯔꯕ ꯅꯨꯄꯤ ꯅꯤꯄꯥ ꯈꯔꯅ "ꯑꯃꯨꯔꯩ, ꯑꯃꯨꯔꯩ, ꯊꯣꯡ ꯍꯥꯡꯉꯨ" ꯍꯥꯏꯗꯅ ꯒꯦꯠ ꯊꯤꯟꯕ ꯍꯧꯔꯛꯂꯤ꯫ ꯄ꯭ꯔꯦꯃꯤ ꯊꯕꯥꯁꯨ ꯆꯦꯟꯁꯤꯟꯗꯨꯅ ꯒꯦꯠꯇꯨ ꯁꯠ ꯁꯠ ꯍꯥꯡꯉꯤ꯫ ꯂꯩꯀꯥꯏꯒꯤ ꯑꯍꯜꯁꯤꯡ ꯑꯗꯨ ꯎꯕꯗ ꯊꯕꯥ ꯃꯄꯨꯛꯅꯤꯡ ꯅꯨꯡꯁꯤꯕꯒ ꯋꯥꯈꯜ ꯋꯥꯕꯒ ꯃꯁꯥꯗꯨ ꯍꯥꯏꯊꯔꯛꯂꯤ꯫ ꯃꯤꯌꯥꯝꯁꯤꯡꯗꯨꯅ "ꯀꯩꯗꯧꯔꯦ, ꯀꯩꯗꯧꯔꯦ?" ꯍꯥꯏꯗꯨꯅ ꯍꯨꯞꯆꯤꯟꯅꯔꯛꯂꯤ꯫ ꯄ꯭ꯔꯦꯃꯤꯁꯨ "ꯅꯦꯅꯦ" ꯍꯥꯏꯗꯅ ꯐꯨꯡꯒꯠꯇꯨꯅ ꯂꯩꯔꯝꯕꯁꯤꯡꯗꯣ ꯀꯞꯊꯣꯔꯛꯂꯤ꯫ ꯃꯈꯣꯏꯒ ꯌꯨꯝꯊꯪꯅꯅ ꯂꯩꯔꯤꯕ ꯆꯥꯎꯕꯤꯅ ꯍꯪꯂꯛꯂꯤ, "ꯄ꯭ꯔꯦꯃꯤ ꯏꯕꯦꯝꯃ, ꯀꯞꯀꯅꯨꯁꯦ, ꯀꯩꯗꯧꯕ ꯌꯥꯎꯔꯕꯒꯦꯅꯦ? ꯑꯩꯈꯣꯏꯁꯨ ꯇꯥꯔꯤꯕꯅꯤ ꯉꯁꯥꯏ ꯃꯈꯩ ꯅꯣꯏꯒꯤ ꯌꯨꯝꯁꯤꯗ ꯇꯧꯔꯤꯕ ꯃꯌꯥꯝ, ꯇꯥꯔꯤꯕ ꯈꯣꯟꯖꯦꯜꯁꯤꯡꯁꯦ ꯀꯔꯤ ꯀꯔꯝꯅ ꯇꯧꯔꯤꯕꯅꯣ?" ꯄ꯭ꯔꯦꯃꯤ ꯀꯔꯤ ꯍꯥꯏꯅꯕꯨ ꯇꯝꯒꯅꯤ? ꯑꯗꯨꯕꯨ ꯃꯍꯥꯛ ꯇꯨꯃꯤꯟꯅ ꯂꯩꯊꯣꯛꯄ ꯆꯨꯝꯗ꯭ꯔꯦ ꯈꯟꯕꯅ ꯍꯥꯏꯔꯛꯂꯤ, "ꯅꯦꯅꯦ, ꯏꯃꯨꯡꯗ ꯑꯃꯨꯛꯇ ꯆꯪꯃꯤꯟꯅꯁꯤ꯫ ꯏꯃꯨꯡꯗ ꯑꯩꯅ ꯈꯣꯏꯖꯨ ꯂꯩꯈꯥꯝ ꯊꯥꯔꯨꯕꯗꯒꯤ ꯀꯔꯤꯅꯣ ꯈꯪꯗꯕ ꯃꯌꯥꯝ ꯑꯃꯅꯤ ꯇꯧꯔꯛꯂꯤꯕꯁꯤ꯫" ꯆꯥꯎꯕꯤꯅ, "ꯍꯣꯏꯁꯦ, ꯍꯣꯏꯁꯦ, ꯄꯥꯈꯠꯀꯅꯨ, ꯑꯩꯈꯣꯏ ꯃꯌꯥꯝ ꯂꯩꯔꯤꯕꯁꯤꯗꯤ꯫ ꯂꯥꯛꯂꯤꯕ ꯃꯤꯑꯣꯏꯁꯤꯡꯗꯣ ꯃꯊꯣꯡ ꯃꯔꯝ ꯈꯪꯗꯅ ꯃꯤꯒꯤ ꯃꯌꯨꯝꯗ ꯍꯦꯛ ꯆꯪꯁꯤꯟꯕ ꯇꯧꯔꯨꯗꯤ ꯑꯃꯨꯔꯩꯒꯤ ꯏꯃꯨꯡ ꯃꯤꯌꯥꯝꯅ ꯍꯪꯒꯣꯏꯕ, ꯍꯟꯅ ꯐꯥꯎ ꯌꯦꯡꯅꯤꯡꯗꯕ ꯑꯣꯏ꯫" ꯏꯪꯅ ꯇꯞꯅ ꯑꯗꯨꯃꯛ ꯋꯥ ꯇꯥꯅꯩ꯫ ꯆꯥꯎꯕꯤꯒꯤ ꯅꯤꯄꯥ ꯏꯕꯣꯇꯣꯟꯅ ꯍꯥꯏꯔꯛꯄꯅꯤ, "ꯄ꯭ꯔꯦꯃꯤ ꯏꯕꯦꯝꯃ, ꯅꯣꯏ ꯑꯕꯣꯏꯗꯤ ꯂꯩꯇꯕ꯭ꯔꯥ?" ꯄ꯭ꯔꯦꯃꯤꯁꯨ ꯈꯨꯝꯂꯛꯂꯤ, "ꯂꯩꯇꯤꯌꯦ ꯃꯥꯃ, ꯉꯁꯤꯗ ꯃꯥꯒꯤ ꯊꯕꯛ ꯃꯐꯝꯗ ꯆꯠꯈꯤꯕꯅꯤ꯫ ꯆꯠꯈꯤꯕꯁꯨ ꯀꯨꯏꯈꯤꯗ꯭ꯔꯤ꯫" ꯆꯥꯎꯕꯤꯅ ꯑꯃꯨꯔꯩ ꯍꯣꯏꯒꯤ ꯃꯥꯡꯒꯣꯜꯗ ꯂꯦꯞꯇꯨꯅ ꯍꯥꯏꯔꯛꯄꯅꯤ, "ꯃꯌꯥꯝ ꯑꯉꯥꯡꯁꯤꯡꯁꯦ ꯄꯥꯈꯠꯀꯅꯤ꯫ ꯑꯗꯨꯅ ꯑꯍꯜ ꯑꯣꯏꯕ ꯑꯩꯈꯣꯏ ꯈꯔ ꯈꯛꯇꯃꯛ ꯃꯈꯣꯏꯒꯤ ꯌꯨꯝꯁꯤꯗ ꯀꯔꯤꯅꯣ ꯇꯧꯔꯤꯕꯁꯤ ꯍꯥꯏꯗꯅ ꯑꯃꯨꯔꯩꯕꯨ ꯋꯥꯔꯤ ꯁꯥꯟꯅꯁꯤ꯫ ꯃꯌꯥꯝꯒꯤ ꯃꯣꯠꯅ ꯀꯔꯤ ꯂꯩꯕꯤꯕꯒꯦ?" ꯃꯤꯌꯥꯝꯗꯨꯅꯁꯨ, "ꯍꯣꯏ, ꯏꯅꯦ ꯆꯥꯎꯕꯤꯅ ꯍꯥꯏꯔꯤꯁꯤ ꯌꯥꯏ, ꯌꯥꯏꯌꯦꯅ" ꯂꯣꯏꯅ ꯍꯥꯏꯔꯛꯂꯕꯗ ꯂꯩꯀꯥꯏꯗꯨꯒꯤ ꯃꯆꯤꯜ ꯇꯣꯡꯕ ꯃꯈꯣꯏ ꯃꯉꯥꯇꯃꯛ ꯉꯥꯏꯍꯧꯔꯤ꯫ ꯂꯥꯏ ꯇꯤꯟ ꯁꯥꯟꯅꯕꯤ ꯂꯩꯀꯥꯏ ꯃꯤꯒ ꯑꯣꯟꯁꯤꯟꯅꯕ ꯌꯨꯝ ꯑꯣꯏꯗꯕꯅ ꯂꯩꯀꯥꯏ ꯃꯤꯌꯥꯝꯅꯁꯨ ꯀꯌꯥ ꯊꯧꯑꯣꯏꯗꯕꯒ ꯃꯈꯣꯏ ꯃꯈꯣꯏꯒꯤ ꯃꯊꯧ ꯅꯠꯇꯦ ꯃꯇꯥꯒꯨꯝꯅ ꯊꯋꯥ ꯁꯥꯕꯤꯗ꯭ꯔꯤꯕꯅꯤ꯫ ꯂꯩꯍꯧꯔꯤꯕ ꯅꯨꯄꯤ ꯈꯔ ꯑꯍꯜ ꯑꯣꯏꯔꯕ ꯑꯃꯅ ꯍꯧꯗꯣꯔꯛꯂꯤ꯫ "ꯏꯕꯦꯝꯃ, ꯑꯇꯩ ꯂꯥꯏꯔꯤꯅꯦ, ꯊꯕꯛ ꯑꯁꯤ ꯍꯥꯟꯅ ꯑꯃꯨꯛꯇ ꯒ꯭ꯌꯥꯟ ꯇꯥꯍꯟꯈꯤꯁꯤ꯫" ꯑꯇꯩꯅꯁꯨ ꯍꯣꯏ ꯍꯣꯏ ꯍꯥꯏꯅꯗꯨꯅ ꯏꯁꯤꯡ ꯊꯥꯅ ꯃꯈꯣꯡ ꯃꯈꯨꯠ ꯅꯣꯏꯕꯗꯒꯤ ꯒ꯭ꯌꯥꯟꯗꯤ ꯂꯥꯛꯂꯤ꯫ ꯃꯃꯤꯠꯇꯨ ꯇꯞꯅ ꯇꯞꯅ ꯄꯥꯡꯂꯛꯇꯨꯅ ꯂꯩꯔꯝꯂꯤꯕ ꯃꯌꯥꯝ ꯑꯗꯨꯗ ꯃꯈꯨꯠ ꯂꯣꯟꯅꯗꯨꯅ ꯍꯥꯏꯖꯔꯛꯂꯤ, "ꯏꯅꯦ ꯃꯌꯥꯝꯅ ꯅꯨꯡꯁꯤꯕꯤꯗꯨꯅ ꯑꯩꯈꯣꯏꯒꯤ ꯌꯨꯝꯁꯦ ꯃꯩꯇꯗꯤ ꯊꯥꯕꯤꯒꯅꯨ꯫ ꯅꯆꯥꯅ ꯈꯨꯠ ꯂꯣꯟꯅꯗꯨꯅ ꯍꯥꯏꯖꯔꯤ" ꯍꯥꯏꯔꯒ ꯃꯄꯤ ꯂꯦꯞꯇꯅ ꯇꯥꯔꯛꯂꯤ꯫ ꯄ꯭ꯔꯦꯃꯤꯅ, "ꯀꯩꯅꯣꯅꯤꯅꯦ ꯑꯗꯨꯃꯥꯏꯅ ꯍꯥꯏꯗꯨꯕꯨ? ꯀꯩꯗꯧꯕꯩ ꯃꯩ ꯊꯥꯗꯣꯏꯅꯣ?" ꯆꯥꯎꯕꯤꯅ, "ꯄ꯭ꯔꯦꯃꯤ, ꯅꯪ ꯈꯪꯂꯝꯕ ꯌꯥꯏ, ꯈꯪꯂꯝꯗꯕ ꯌꯥꯏ꯫ ꯍꯧꯈ꯭ꯔꯕ ꯋꯥꯔꯤꯁꯤꯡꯗꯣ ꯅꯪꯒꯤ ꯅꯄꯨꯔꯣꯏꯕꯅ ꯂꯩꯔꯝꯂꯕꯗꯤ ꯈꯔꯁꯨ ꯐꯒꯗꯕꯅꯤ꯫" ꯄ꯭ꯔꯦꯃꯤꯅ, "ꯏꯅꯦ, ꯌꯥꯝ ꯂꯥꯞꯅ ꯆꯠꯄ ꯅꯠꯇꯦ꯫ ꯈꯨꯂꯦꯟ ꯊꯣꯡꯗꯣ ꯁꯥꯕ ꯂꯣꯏꯕ ꯅꯥꯏꯗ꯭ꯔꯦ ꯍꯥꯏꯕꯒꯤ ꯃꯈꯣꯏ ꯃꯐꯝꯗꯨꯗ ꯂꯩꯗꯨꯅ ꯊꯥ ꯑꯃꯁꯤꯗ ꯂꯣꯏꯁꯤꯟꯅꯕ ꯍꯥꯏꯅꯩ ꯍꯥꯏꯗꯅ, ꯂꯦꯛꯇ ꯌꯥꯗ꯭ꯔꯗꯨꯅ ꯂꯩꯕ ꯆꯠꯈꯤꯕꯅꯤ꯫" ꯏꯕꯣꯇꯣꯟꯅ ꯃꯔꯛ ꯊꯠꯂꯛꯂꯤ꯫ "ꯉꯥꯏꯈꯣ ꯏꯕꯦꯝꯃ, ꯅꯈꯣꯏꯒꯤ ꯏꯃꯥꯅ ꯀꯗꯥꯏꯗ ꯆꯠꯈꯤꯕꯅꯣ?" ꯄ꯭ꯔꯦꯃꯤ ꯈꯨꯝꯐꯝ ꯈꯪꯗ꯭ꯔꯗꯨꯅ ꯏꯀꯥ ꯏꯀꯥ ꯇꯧꯅ ꯂꯩ꯫ ꯊꯕꯥꯅ ꯃꯃꯧꯒꯤ ꯃꯑꯣꯡꯗꯨ ꯎꯕꯗ ꯃꯥꯅ ꯑꯣꯏꯅ ꯈꯨꯝꯂꯛꯂꯤ꯫ "ꯃꯥꯃ, ꯏꯅꯝꯃꯗꯣ ꯇꯨꯝꯃꯤ" ꯍꯥꯏꯔꯒ ꯃꯄꯤꯗꯨ ꯇꯩꯊꯣꯛꯂꯤ꯫ ꯉꯁꯥꯏ ꯂꯩꯍꯧꯕ ꯅꯨꯄꯤ ꯃꯔꯤ ꯑꯗꯨꯒꯤ ꯃꯅꯨꯡꯗ ꯑꯃꯅ ꯍꯥꯏꯔꯛꯂꯤ, "ꯀꯩꯅꯣꯅꯦ, ꯑꯁꯨꯛ ꯌꯥꯝꯅ ꯀꯟꯅ ꯂꯥꯡꯅꯕꯁꯤ ꯃꯥꯕꯨ ꯇꯥꯗ꯭ꯔꯕ ꯖꯥꯠꯂꯅꯦ?" ꯂꯩꯔꯤꯕ ꯑꯍꯜꯁꯤꯡꯗꯨꯗꯒꯤ ꯈꯔ ꯅꯍꯥ ꯑꯣꯏꯕ ꯑꯃꯅ ꯍꯥꯏꯔꯛꯂꯤ, "ꯏꯆꯦꯁꯤꯡ, ꯑꯩ ꯋꯥ ꯑꯃꯇ ꯍꯥꯏꯖꯒꯦ꯫ ꯉꯔꯥꯡꯁꯦ ꯇꯨꯝꯕ ꯌꯥꯗꯦ ꯍꯥꯏꯗꯅ ꯃꯪꯒꯣꯜꯗ ꯍꯪꯆꯤꯛ ꯂꯥꯡꯗꯅ ꯂꯩꯔꯝꯕꯅꯤ꯫ ꯏꯆꯥꯅꯤꯄꯥꯒ ꯏꯆꯥꯅꯤꯄꯥꯅ ꯊꯣꯡꯒꯥꯜꯗ ꯍꯪꯒꯠ ꯍꯟꯗ ꯆꯠ ꯁꯥꯟꯅꯔꯝꯕꯗꯒꯤ ꯏꯃꯥ ꯍꯥꯏꯗꯅ ꯆꯦꯟꯁꯤꯜꯂꯛꯇꯨꯅ, ꯏꯃꯥ, ꯏꯃꯥ, ꯑꯕꯣꯛ ꯑꯃꯨꯔꯩꯁꯦ ꯃꯈꯨꯠꯇ ꯆꯩꯁꯨ ꯄꯥꯏꯔꯒ ꯃꯇꯣꯝꯇ ꯂꯥꯛꯂꯦ꯫ ꯂꯝꯕꯤꯗ ꯆꯠꯍꯧꯕꯅꯤ꯫ ꯍꯨꯏꯁꯨ ꯌꯥꯝꯅ ꯈꯣꯡꯉꯤ ꯍꯥꯏꯔꯝꯗ ꯉꯥꯏꯔꯤ꯫ ꯃꯥꯒꯤ ꯃꯇꯨꯡꯗ ꯍꯨꯏꯁꯤꯡꯁꯤ ꯏꯟꯅꯔꯒꯅꯦ, ꯀꯣꯏꯆꯦꯟ ꯆꯦꯜꯍꯧꯏ ꯍꯥꯏꯗꯨꯅ ꯇꯝꯃꯤ꯫ ꯑꯗꯨꯅꯁꯨ ꯑꯍꯥꯟꯕ ꯅꯠꯇꯦ꯫ ꯃꯤꯁꯤꯡꯅ ꯎꯔꯤꯕꯁꯤ ꯀꯨꯏꯔꯕꯅꯤ ꯉꯥꯡꯅꯔꯛꯏꯁꯦ꯫ ꯑꯗꯨ ꯀꯅꯥꯁꯨ ꯀꯩ ꯍꯥꯏꯅꯗꯦ꯫ ꯍꯣꯏ, ꯑꯩꯈꯣꯏꯗ ꯑꯀꯥꯏꯕ ꯇꯧꯔꯛꯏ ꯍꯥꯏꯕꯗꯤ ꯅꯠꯇꯦ꯫ ꯏꯆꯦ ꯆꯧꯕꯤ ꯍꯣꯏꯒꯗꯤ ꯌꯨꯝꯂꯣꯟꯅꯔꯤꯕꯅꯤ꯫ ꯏꯆꯦꯅ ꯈꯪꯕ ꯀꯔꯤ ꯂꯩꯕꯒꯦ?" ꯃꯔꯛꯁꯤꯗ ꯆꯥꯎꯕꯤꯒꯤ ꯅꯤꯄꯥꯅ ꯑꯣꯏꯅ ꯈꯨꯝꯂꯛꯂꯤ, "ꯌꯥꯔꯦꯁꯦ, ꯌꯥꯔꯦꯁꯦ, ꯂꯣꯏꯅ ꯍꯧꯈ꯭ꯔꯦ꯫ ꯍꯧꯖꯤꯛ ꯍꯧꯖꯤꯛꯀꯤ ꯑꯣꯏꯔꯤꯕ ꯐꯤꯕꯝꯁꯤ ꯍꯥꯟꯅ ꯑꯃꯨꯛꯇ ꯀꯃꯥꯏꯅ ꯇꯧꯔꯤꯅꯣ ꯈꯪꯃꯤꯟꯅꯈꯤꯁꯤ" ꯍꯥꯏꯔꯛꯂꯤ꯫ ꯋꯥ ꯊꯩꯗꯣꯔꯛꯂꯤ꯫ ꯊꯕꯥꯅ, "ꯏꯅꯦꯁꯤꯡ, ꯅꯆꯥ ꯋꯥ ꯑꯃꯇ ꯍꯥꯏꯖꯒꯦ꯫ ꯑꯩ ꯏꯅꯦ ꯆꯥꯎꯕꯤꯒ ꯃꯥꯃ ꯏꯕꯣꯇꯣꯟꯒꯗ ꯁꯤꯟꯅꯖꯔꯒꯦ ꯋꯥꯔꯤꯁꯤꯡꯁꯤ꯫ ꯐꯖꯐꯝꯁꯨ ꯂꯩꯇꯕꯅ ꯏꯃꯧꯒ ꯏꯌꯥꯒꯒꯤ ꯈꯜꯂꯒ ꯅꯆꯥꯅ ꯈꯨꯔꯨꯝꯗꯨꯅ ꯍꯥꯏꯖꯔꯤ꯫" ꯑꯍꯜꯁꯤꯡꯗꯨꯁꯨ ꯈꯤꯇꯪꯗ ꯚꯥꯞ ꯇꯥꯔꯗꯨꯅ ꯅꯨꯡꯁꯤꯕ ꯋꯥꯍꯩꯅ ꯃꯣꯏꯕꯨ ꯊꯦꯝꯖꯤꯟꯕꯤꯔꯝꯂꯒ ꯆꯠꯅꯈ꯭ꯔꯦ꯫ ꯆꯥꯎꯕꯤꯒ ꯃꯥꯒꯤ ꯅꯨꯄꯥꯒꯗꯤ ꯂꯩꯍꯧꯔꯤ꯫ ꯄ꯭ꯔꯦꯃꯤꯁꯨ ꯃꯤ ꯆꯠꯅꯈ꯭ꯔꯕꯗ ꯋꯥ ꯍꯥꯏꯕ ꯍꯧꯔꯛꯂꯤ꯫ "ꯏꯅꯦ, ꯃꯥꯃ, ꯅꯈꯣꯏꯗꯤ ꯌꯨꯝꯂꯣꯟꯅꯔꯤꯕ ꯉꯥꯛꯇꯅꯤ꯫ ꯈꯪꯂꯝꯕꯁꯨ ꯌꯥꯏ, ꯈꯪꯂꯝꯗꯕꯁꯨ ꯌꯥꯏ꯫ ꯑꯩꯅ ꯆꯍꯤ 5 ꯂꯩꯔꯛꯄꯁꯤꯗ ꯆꯥꯎꯈ꯭ꯔꯕ ꯏꯪꯈꯣꯜꯅꯨꯡ ꯑꯁꯦ ꯀꯅꯥꯁꯨ ꯆꯪꯅꯕ ꯇꯧꯗꯦ꯫ ꯑꯍꯜ ꯑꯣꯏꯔꯕꯁꯨ ꯃꯇꯝ ꯌꯧꯗ꯭ꯔꯤꯀꯥꯟꯗ ꯁꯤꯕꯅꯁꯨ ꯃꯁꯤꯡ ꯌꯥꯝꯃꯤ꯫ ꯌꯨꯝꯁꯤꯗ ꯅꯣꯡꯃꯇ ꯑꯌꯨꯛꯀꯤ ꯅꯨꯃꯤꯗꯥꯡꯒꯤ ꯂꯥꯏ ꯙꯨꯛ ꯊꯥꯟꯗꯦ ꯏꯃꯥꯅ꯫ ꯂꯩꯀꯥꯏ ꯃꯤꯁꯨ ꯅꯣꯡꯃꯇ ꯂꯥꯛꯇꯦ꯫ ꯌꯨꯝꯁꯤꯗ ꯂꯥꯛꯂꯕꯁꯨ ꯏꯃꯥꯅ ꯊꯣꯡꯒꯥꯜꯗ ꯊꯦꯡꯅꯍꯟꯗꯨꯅ ꯍꯟꯈꯤꯕꯅ ꯑꯅꯝꯕꯅꯤ꯫ ꯑꯩꯒꯤ ꯏꯄꯥꯝꯒꯤ ꯃꯤ ꯂꯥꯛꯂꯕꯁꯨ ꯑꯩꯕꯨ ꯂꯩꯇꯦ ꯍꯥꯏꯗꯨꯅ ꯍꯜꯍꯟꯈꯤꯕꯅ ꯑꯅꯝꯕꯅꯤ꯫ ꯃꯁꯤ ꯀꯔꯤꯒꯤꯅꯣ? ꯑꯩ ꯉꯁꯤ ꯐꯥꯎ ꯒ꯭ꯌꯥꯟ ꯇꯥꯗ꯭ꯔꯤ꯫